ꯇꯣꯝ ꯇꯤꯚꯤꯒꯤ ꯃꯣꯔꯅꯤꯡ ꯇꯣꯛ ꯌꯦꯡꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯩꯃꯥꯏꯗ ꯀꯔꯤ ꯀꯔꯝꯕ ꯄꯥꯎꯅ ꯃꯄꯨꯡ ꯑꯣꯏꯅ ꯌꯥꯎꯕꯒꯦ ꯍꯥꯏꯕꯗꯨ ꯄꯨꯟꯅ ꯌꯦꯡꯃꯤꯟꯅꯁꯤ꯫ ꯑꯍꯥꯟꯕꯗ ꯂꯝꯖꯤꯡꯕ ꯇꯥꯏꯝꯁ꯫ 80ꯁꯨꯕ ꯅꯨꯄꯤ ꯂꯥꯟ ꯊꯧꯔꯝ ꯄꯥꯡꯊꯣꯛꯈ꯭ꯔꯦ꯫ ꯅꯤꯁꯥꯒꯤ ꯃꯥꯌꯣꯛꯇ ꯑꯇꯣꯞꯄ ꯅꯨꯄꯤ ꯂꯥꯟ ꯑꯃꯒꯤ ꯃꯇꯝ ꯑꯣꯏꯔꯦ ꯍꯥꯏꯕ ꯆꯤꯐ ꯃꯤꯅꯤꯁꯇꯔ ꯑꯦꯟ ꯕꯤꯔꯦꯟꯒꯤ ꯋꯥꯐꯝ ꯀꯣꯠ ꯇꯧꯗꯨꯅ ꯐꯣꯡꯂꯤ꯫ ꯁꯤꯑꯦꯕꯤꯒꯤ ꯃꯥꯌꯣꯛꯇ ꯈꯣꯡꯖꯪ ꯆꯪꯁꯤꯟꯕ ꯃꯤꯑꯣꯏ ꯑꯅꯤ ꯁꯤꯔꯦ ꯍꯥꯏꯕ ꯄꯥꯎꯁꯤꯁꯨ ꯌꯥꯎꯔꯤ꯫ ꯑꯇꯣꯞꯄ ꯑꯃꯗꯅ ꯊꯧꯃꯤꯁꯤꯡ ꯐꯥꯖꯤꯟꯕ ꯄꯥꯡꯗꯕꯒꯤ ꯊꯧꯑꯣꯡꯅꯤ, ꯑꯊꯨꯕ ꯃꯇꯝꯗ ꯊꯥꯗꯣꯔꯛꯇ꯭ꯔꯕꯗꯤ ꯈꯣꯡꯖꯪ ꯆꯪꯁꯤꯟꯒꯅꯤ ꯍꯥꯏꯕ ꯑꯩꯈꯣꯏ ꯑꯦꯝꯁꯨꯒꯤ ꯊꯧꯃꯤꯁꯤꯡ ꯐꯥꯈꯤꯕꯒꯤ ꯃꯇꯥꯡꯗ ꯆꯪꯁꯤꯟꯕꯒꯤ ꯄꯥꯎ ꯌꯥꯎꯔꯤ꯫ ꯅꯥꯒꯥꯂꯦꯟ, ꯃꯤꯖꯣꯔꯥꯝꯗ ꯆꯠꯅꯔꯤꯕ ꯑꯥꯏꯑꯦꯜꯄꯤ ꯑꯁꯤꯒꯨꯝ ꯃꯅꯤꯄꯨꯔꯗꯁꯨ ꯆꯠꯅꯍꯟꯒꯗꯕꯅꯤ ꯍꯥꯏꯕ ꯖꯥꯗꯨꯃꯅꯤꯒꯤ ꯋꯥꯐꯝ, ꯂꯣꯏꯅꯅ ꯅꯦꯄꯥꯂꯤ ꯅꯨꯄꯤ ꯇꯔꯨꯛ ꯃꯣꯔꯦ ꯑꯩꯈꯣꯏꯒꯤ ꯏꯃꯤꯒ꯭ꯔꯦꯁꯟꯗ ꯐꯥꯔꯦ ꯍꯥꯏꯕꯒꯤ ꯄꯥꯎ ꯑꯁꯤꯅ ꯂꯝꯖꯤꯡꯕ ꯇꯥꯏꯝꯁꯀꯤ ꯃꯄꯨꯡ ꯑꯣꯏꯕ ꯄꯥꯎ ꯑꯣꯏꯔꯤ꯫ ꯃꯊꯪꯗ ꯄꯣꯛꯅꯐꯝ꯫ ꯅꯨꯄꯥꯁꯤꯡ ꯀꯟꯅꯅꯕ ꯑꯇꯣꯞꯄ ꯅꯨꯄꯤ ꯂꯥꯟ ꯑꯃ ꯃꯊꯧ ꯇꯥꯔꯦ ꯍꯥꯏꯕ ꯆꯤꯐ ꯃꯤꯅꯤꯁꯇꯔꯒꯤ ꯑꯩꯈꯣꯏꯒꯤ ꯅꯨꯄꯤ ꯂꯥꯟꯒꯤ ꯊꯧꯔꯝꯗ ꯐꯣꯡꯗꯣꯛꯄ ꯋꯥꯐꯝ ꯑꯁꯤ ꯀꯣꯠ ꯇꯧꯗꯨꯅ ꯐꯣꯡꯂꯤ꯫ 28ꯁꯨꯕ ꯅꯨꯄꯤ ꯂꯥꯟ ꯅꯤꯡꯁꯤꯡ ꯂꯝꯖꯦꯟ ꯄꯥꯡꯊꯣꯛꯈ꯭ꯔꯦ ꯍꯥꯏꯕ ꯄꯥꯎ ꯌꯥꯎꯔꯤ꯫ ꯗꯤꯁꯇ꯭ꯔꯤꯛ ꯍꯣꯁꯄꯤꯇꯥꯜ ꯑꯍꯨꯝ ꯃꯦꯗꯤꯀꯦꯜ ꯀꯣꯂꯦꯖꯇ ꯑꯣꯟꯅꯅꯕ ꯄ꯭ꯔꯣꯖꯦꯛ ꯁꯦꯝꯕ ꯂꯣꯏꯁꯤꯜꯂꯛꯂꯦ ꯍꯥꯏꯕ ꯍꯦꯜꯊ ꯃꯤꯅꯤꯁꯇꯔ ꯖꯌꯦꯟꯇ ꯀꯨꯃꯥꯔꯒꯤ ꯋꯥꯐꯝ ꯀꯣꯠ ꯇꯧꯗꯨꯅ ꯐꯣꯡꯂꯤ꯫ ꯑꯦꯟꯇꯤ ꯀꯦꯕ ꯑꯁꯥꯝꯗ ꯃꯤ ꯂꯤꯁꯤꯡ ꯀꯌꯥꯅ ꯀꯥꯔꯐ꯭ꯌꯨ ꯊꯨꯒꯥꯏꯗꯨꯅ ꯄ꯭ꯔꯣꯇꯦꯁ ꯇꯧꯈ꯭ꯔꯦ꯫ ꯃꯤ ꯑꯅꯤ ꯁꯤꯔꯦ, ꯑꯦꯝꯑꯦꯜꯑꯦꯒꯤ ꯌꯨꯝ ꯃꯩ ꯊꯥꯈ꯭ꯔꯦ꯫ ꯑꯦꯖꯤꯄꯤꯒꯤ ꯑꯣꯐꯤꯁ ꯊꯨꯒꯥꯏꯈ꯭ꯔꯦ, ꯑꯥꯔꯃꯤꯅ ꯒꯨꯋꯥꯍꯥꯇꯤꯗ ꯐ꯭ꯂꯦꯒ ꯃꯥꯔꯆ ꯆꯠꯈ꯭ꯔꯦ ꯍꯥꯏꯕ ꯄꯥꯎ ꯑꯁꯤꯁꯨ ꯄꯣꯛꯅꯐꯝꯒꯤ ꯄꯥꯎꯒꯤ ꯃꯄꯨꯡ ꯑꯣꯏꯕ ꯄꯥꯎ ꯑꯣꯏꯔꯤ꯫ ꯃꯊꯪꯗ ꯁꯤꯑꯦꯕꯤꯒꯤ ꯈꯣꯡꯖꯪ ꯆꯪꯁꯤꯟꯒꯅꯤ ꯍꯥꯏꯕꯒꯤ ꯃꯦꯟꯄꯦꯛꯀꯤ ꯋꯥꯐꯝ, ꯂꯣꯏꯅꯅ ꯂꯥꯏ ꯍꯔꯥꯎꯕꯁꯨ ꯁꯪꯁꯀ꯭ꯔꯤꯇꯝꯒꯨꯝ ꯍꯦꯔꯤꯇꯦꯖ ꯂꯤꯁꯇ ꯆꯟꯅꯅꯕ ꯍꯣꯠꯅꯒꯗꯕꯅꯤ ꯍꯥꯏꯕ ꯄꯥꯎ ꯑꯁꯤꯅ ꯄꯣꯛꯅꯐꯝꯒꯤ ꯃꯄꯨꯡ ꯑꯣꯏꯕ ꯄꯥꯎ ꯑꯣꯏꯔꯤ꯫ ꯃꯊꯪꯗ ꯁꯅꯥ ꯂꯩꯄꯥꯛ꯫ ꯁꯤꯑꯦꯕꯤ, ꯑꯁꯥꯝ, ꯇ꯭ꯔꯤꯄꯨꯔꯥ ꯑꯃꯁꯨꯡ ꯃꯦꯘꯥꯂꯌꯥꯗ ꯄꯥꯛ ꯁꯟꯅ ꯏꯔꯥꯡ ꯊꯣꯛꯂꯦ꯫ ꯒꯨꯋꯥꯍꯥꯇꯤꯗ ꯄꯨꯂꯤꯁꯅ ꯀꯥꯞꯄꯗ ꯃꯤꯑꯣꯏ ꯑꯍꯨꯝ ꯁꯤꯔꯦ, ꯁꯤꯂꯣꯡꯗ ꯀꯥꯔꯐ꯭ꯌꯨ ꯊꯝꯈ꯭ꯔꯦ ꯍꯥꯏꯕꯒꯤ ꯄꯥꯎ ꯑꯁꯤꯁꯨ ꯑꯩꯈꯣꯏꯒꯤ ꯀꯣꯠ ꯇꯧꯗꯨꯅ ꯐꯣꯡꯂꯤ꯫ ꯅꯨꯄꯤ ꯂꯥꯟ ꯅꯤꯡꯁꯤꯡ ꯊꯧꯔꯝ ꯃꯐꯝ ꯀꯌꯥꯗ ꯄꯥꯡꯊꯣꯛꯅꯈ꯭ꯔꯦ꯫ ꯅꯨꯄꯤ ꯂꯥꯟꯒꯤ ꯊꯧꯔꯝ ꯃꯤꯌꯥꯝꯅ ꯁꯔꯨꯛ ꯏꯌꯥ ꯌꯥꯗꯕꯗ ꯁꯤꯑꯦꯝ ꯅꯨꯡꯉꯥꯏꯈꯤꯗ꯭ꯔꯦ ꯍꯥꯏꯕ ꯑꯩꯈꯣꯏꯒꯤ ꯄꯥꯎ ꯑꯁꯤꯁꯨ ꯆꯞ ꯃꯥꯟꯅꯅ ꯁꯅꯥ ꯂꯩꯄꯥꯛꯀꯤ ꯄꯥꯎ ꯃꯄꯨꯡ ꯑꯣꯏꯕ ꯄꯥꯎ ꯑꯣꯏꯔꯤ꯫ ꯑꯇꯣꯞꯄ ꯄꯥꯎ ꯑꯃꯗꯅ ꯔꯦꯞ ꯄꯣꯛꯁꯣ ꯀꯦꯁ ꯊꯥ 6ꯀꯤ ꯃꯅꯨꯡꯗ ꯂꯣꯏꯁꯤꯟꯅꯅꯕ ꯈꯪꯍꯟꯈ꯭ꯔꯦ ꯍꯥꯏꯕꯒꯤ ꯋꯥꯐꯝ, ꯁꯤꯑꯦꯕꯤ ꯕ꯭ꯂꯦꯛ ꯕꯦꯖ ꯊꯦꯠꯄꯒꯤ ꯈꯣꯡꯖꯪ ꯉꯁꯤꯗꯒꯤ ꯍꯧꯔꯒꯅꯤ ꯍꯥꯏꯕ ꯃꯦꯟꯄꯦꯛꯀꯤ ꯋꯥꯐꯝ ꯑꯁꯤꯅ ꯁꯅꯥ ꯂꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯊꯪꯗ ꯁꯉꯥꯏ ꯑꯦꯛꯁꯄ꯭ꯔꯦꯁ꯫ ꯑꯁꯥꯝꯒꯤ ꯏꯔꯥꯡꯗ ꯄꯨꯂꯤꯁꯀꯤ ꯈꯨꯠꯇ ꯃꯤ ꯑꯍꯨꯝ ꯁꯤꯔꯦ꯫ ꯅꯨꯄꯤ ꯂꯥꯟ ꯅꯤꯡꯁꯤꯡ ꯊꯧꯔꯝ ꯑꯩꯈꯣꯏꯒꯤ ꯌꯥꯝꯅ ꯆꯤꯟꯃꯜꯂꯦ, ꯃꯐꯝ ꯑꯃꯗ ꯍꯣꯡꯗꯣꯛꯅꯕ ꯍꯣꯠꯅꯔꯤ ꯍꯥꯏꯕ ꯆꯤꯐ ꯃꯤꯅꯤꯁꯇꯔꯒꯤ ꯋꯥꯐꯝ ꯑꯁꯤꯁꯨ ꯑꯩꯈꯣꯏꯒꯤ ꯆꯞ ꯃꯥꯟꯅꯅ ꯁꯉꯥꯏ ꯑꯦꯛꯁꯄ꯭ꯔꯦꯁꯇ ꯐꯣꯡꯉꯤ꯫ ꯄ꯭ꯔꯥꯏꯝ ꯃꯤꯅꯤꯁꯇꯔ ꯑꯅꯤꯒꯤ ꯈꯣꯡꯆꯠꯀꯤ ꯌꯥꯝꯅ ꯀꯟꯅ ꯁꯦꯝꯖꯤꯜꯂꯤ ꯍꯥꯏꯕꯒꯤ ꯋꯥꯐꯝ, ꯂꯣꯏꯅꯅ ꯐꯥꯕꯤꯔꯣ ꯍꯥꯏꯕꯒꯤ ꯈꯣꯡꯖꯪ ꯆꯪꯁꯤꯟꯈ꯭ꯔꯦ ꯍꯥꯏꯕ ꯑꯦꯝꯁꯨꯒꯤ ꯊꯧꯃꯤꯁꯤꯡꯒꯤ ꯋꯥꯐꯝ ꯑꯁꯤꯅ ꯁꯉꯥꯏ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯔꯤ꯫ ꯃꯊꯪꯗ ꯏꯔꯩꯄꯥꯛ꯫ CABꯒꯤ ꯃꯥꯌꯣꯛꯇ ꯈꯣꯡꯖꯪ ꯆꯪꯁꯤꯟꯈꯤꯒꯅꯤ ꯃꯦꯟꯄꯦꯛ, ꯉꯁꯤ ꯅꯨꯃꯤꯗꯥꯡ ꯀꯦꯟꯗꯜ ꯊꯥꯗꯨꯅ ꯄ꯭ꯔꯣꯇꯦꯁ ꯇꯧꯕꯤꯌꯨ ꯍꯥꯏꯕ ꯅꯦꯐꯀꯤ ꯋꯥꯐꯝ ꯌꯥꯎꯔꯤ꯫ ꯅꯤꯁꯥꯒꯤ ꯃꯥꯌꯣꯛꯇ ꯑꯍꯨꯝꯁꯨꯕ ꯅꯨꯄꯤ ꯂꯥꯟ ꯃꯊꯧ ꯇꯥꯔꯦ, ꯅꯨꯄꯤ ꯂꯥꯟ ꯅꯤꯡꯁꯤꯡ ꯊꯧꯔꯝ ꯃꯅꯤꯄꯨꯔꯒꯤ ꯃꯄꯥꯟ ꯌꯥꯎꯅ ꯄꯥꯡꯊꯣꯛꯅꯈ꯭ꯔꯦ ꯍꯥꯏꯕ ꯋꯥꯐꯝ, ꯅꯣꯔꯠ ꯏꯁ ꯃꯤꯌꯥꯝꯒꯤꯗꯤ ꯏꯀ꯭ꯂꯤꯞꯁ ꯗꯦꯅꯤ ꯍꯥꯏꯕ ꯋꯥꯐꯝ ꯑꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯊꯪꯗ ꯍꯨꯏꯌꯦꯟ ꯂꯥꯟꯄꯥꯎ꯫ ꯑꯁꯥꯝꯗ CABꯒꯤ ꯈꯣꯡꯖꯪ ꯍꯦꯟꯅ ꯁꯥꯊꯤꯔꯛꯂꯤ, ꯀꯥꯔꯐ꯭ꯌꯨꯁꯨ ꯊꯝꯂꯤ, ꯄꯨꯂꯤꯁꯅ ꯅꯣꯡꯃꯩ ꯀꯥꯞꯄꯗ ꯄ꯭ꯔꯣꯇꯦꯁꯇꯔ ꯑꯍꯨꯝ ꯁꯤꯔꯦ, ꯀꯌꯥꯃꯔꯨꯝ ꯁꯣꯛꯂꯦ ꯍꯥꯏꯕꯒꯤ ꯄꯥꯎ ꯑꯁꯤꯁꯨ ꯌꯥꯎꯔꯤ꯫ ꯂꯣꯏꯅꯅ ꯉꯔꯥꯡ ꯄꯥꯡꯊꯣꯛꯈꯤꯕ ꯅꯨꯄꯤ ꯂꯥꯟꯒꯤ ꯊꯧꯔꯝ, ꯑꯩꯈꯣꯏꯒꯤ ꯅꯨꯄꯤ ꯂꯥꯟ ꯅꯤꯡꯁꯤꯡ ꯊꯧꯔꯝ ꯄꯥꯡꯊꯣꯛꯇꯨꯅ ꯊꯧꯅꯥ ꯐꯕꯤ ꯏꯃꯥꯁꯤꯡ ꯏꯀꯥꯏ ꯈꯨꯝꯅꯈ꯭ꯔꯦ ꯍꯥꯏꯕ ꯆꯞ ꯃꯥꯟꯅꯕ ꯄꯥꯎ ꯌꯥꯎꯔꯤ꯫ ꯄꯤꯁ ꯇꯣꯛꯀꯤ ꯏꯁꯨ ꯃꯌꯥꯝ ꯄꯨꯟꯅ ꯇꯥꯟꯅꯗꯨꯅ ꯑꯐꯕ ꯋꯥꯔꯣꯏꯁꯤꯟꯒꯤꯗꯃꯛ ꯁꯦꯟꯇꯔꯗ ꯇꯛꯁꯤꯟꯃꯤꯟꯅꯁꯦ ꯍꯥꯏꯕ ꯆꯤꯐ ꯃꯤꯅꯤꯁꯇꯔꯒꯤ ꯋꯥꯐꯝꯁꯤꯁꯨ ꯑꯩꯈꯣꯏ ꯍꯨꯏꯌꯦꯟ ꯂꯥꯟꯄꯥꯎꯗ ꯆꯞ ꯃꯥꯟꯅꯅ ꯀꯣꯠ ꯇꯧꯗꯨꯅ ꯐꯣꯡꯂꯤ꯫ ꯍꯥꯏ ꯀꯣꯔꯠꯀꯤ ꯑꯣꯔꯗꯔꯗꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯑꯦꯃꯤꯀꯁ ꯀ꯭ꯌꯨꯔꯤ ꯑꯅꯤꯒꯤ ꯃꯃꯥꯡꯗ ꯊꯧꯕꯥꯜ ꯇꯨꯔꯦꯜ ꯏꯟꯁꯄꯦꯛꯁꯟ ꯇꯧꯈ꯭ꯔꯦ ꯍꯥꯏꯕ ꯄꯥꯎ ꯑꯁꯤꯁꯨ ꯍꯨꯏꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯔꯤ꯫ ꯃꯊꯪꯗ ꯅꯍꯥꯔꯣꯟꯒꯤ ꯊꯧꯗꯥꯡ꯫ ꯅꯨꯄꯥꯁꯤꯡꯕꯨ ꯅꯤꯁꯥꯒꯤ ꯏꯄꯥꯛꯇꯒꯤ ꯀꯟꯅꯅꯕ ꯅꯨꯄꯤ ꯂꯥꯟ ꯑꯃ ꯆꯪꯁꯤꯟꯕ ꯃꯇꯝ ꯑꯣꯏꯔꯦ꯫ ꯃꯅꯤꯄꯨꯔꯒꯤ ꯏꯁꯨ ꯍꯥꯏꯕꯕꯨ ꯏꯟꯗꯣ ꯅꯥꯒꯥꯒꯤ ꯏꯁꯨ ꯈꯛꯇ ꯃꯉꯥꯏꯔꯦ ꯍꯥꯏꯕ ꯆꯤꯐ ꯃꯤꯅꯤꯁꯇꯔꯒꯤ ꯋꯥꯐꯝ ꯑꯃꯨꯛꯀꯤ ꯅꯨꯄꯤ ꯂꯥꯟꯒꯤ ꯊꯧꯔꯝꯗ ꯄꯥꯡꯊꯣꯛꯈꯤꯕꯁꯤ ꯆꯞ ꯃꯥꯟꯅꯅ ꯌꯥꯎꯔꯤ꯫ ꯑꯁꯥꯝꯗ CABꯒꯤ ꯏꯍꯧꯗ ꯄꯨꯂꯤꯁꯅ ꯅꯣꯡꯃꯩ ꯀꯥꯞꯄꯗ ꯑꯅꯤ ꯁꯤꯔꯦ ꯍꯥꯏꯕꯒꯤ ꯋꯥꯐꯝ, CABꯒꯤ ꯏꯍꯧꯗ ꯑꯁꯥꯝ ꯑꯃꯁꯨꯡ ꯇ꯭ꯔꯤꯄꯨꯔꯥꯗ ꯊꯋꯥꯏ ꯀꯠꯈ꯭ꯔꯕ ꯃꯤꯑꯣꯏꯁꯤꯡꯒꯤ ꯃꯐꯝꯗ ꯃꯦꯟꯄꯦꯛꯅ ꯏꯀꯥꯏ ꯈꯨꯝꯅꯕ ꯎꯠꯂꯤ ꯍꯥꯏꯕ ꯋꯥꯐꯝ ꯑꯁꯤꯁꯨ ꯅꯍꯥꯔꯣꯟ ꯊꯧꯗꯥꯡꯒꯤ ꯃꯄꯨꯡ ꯑꯣꯏꯕ ꯄꯥꯎ ꯑꯣꯏꯔꯤ꯫ ꯑꯔꯣꯏꯕꯗ ꯏꯆꯦꯜ ꯑꯦꯛꯁꯄ꯭ꯔꯦꯁ꯫ ꯅꯨꯄꯤ ꯂꯥꯟ ꯊꯧꯅꯥ ꯐꯅ ꯊꯦꯡꯅꯈꯤꯕꯤ ꯏꯃꯥꯁꯤꯡꯗ ꯒꯚꯔꯟꯃꯦꯟꯠꯅ ꯃꯄꯨꯡ ꯐꯥꯕ ꯏꯀꯥꯏ ꯈꯨꯝꯅꯕ ꯎꯠꯈ꯭ꯔꯦ꯫ ꯂꯝꯗꯝ ꯑꯁꯤꯒꯤ ꯅꯨꯄꯤꯁꯤꯡꯒꯤ ꯏꯖꯠ ꯑꯃꯁꯨꯡ ꯏꯀꯥꯏ ꯈꯨꯝꯅꯕ ꯉꯥꯛꯅꯕ ꯁ꯭ꯇꯦꯠ ꯒꯚꯔꯟꯃꯦꯟꯠꯅ ꯋꯥꯁꯛꯂꯦ ꯍꯥꯏꯕ ꯅꯨꯄꯤ ꯂꯥꯟꯒꯤ ꯊꯧꯔꯝꯗ ꯆꯤꯐ ꯃꯤꯅꯤꯁꯇꯔꯅ ꯐꯣꯡꯗꯣꯛꯈꯤꯕ ꯋꯥꯐꯝ ꯑꯁꯤꯁꯨ ꯌꯥꯎꯔꯤ꯫ BJP state president ꯏꯂꯦꯛꯁꯟꯒꯤ ꯑꯌꯧꯕꯤ ꯊꯥꯛꯇ ꯂꯣꯕꯤ ꯆꯠꯊꯅꯔꯤ꯫ ꯉꯁꯤ ꯅꯦꯁꯅꯦꯜ ꯖꯦꯅꯔꯦꯜ ꯁꯦꯀ꯭ꯔꯦꯇꯔꯤ ꯔꯥꯝ ꯃꯥꯙꯕ ꯂꯥꯛꯀꯗꯧꯔꯤ ꯍꯥꯏꯕ ꯔꯥꯖꯅꯤꯇꯤꯒ ꯃꯔꯤ ꯂꯩꯕ ꯋꯥꯐꯝꯁꯤꯁꯨ ꯌꯥꯎꯔꯤ꯫ ꯄꯨꯡ 24ꯒꯤ ꯃꯅꯨꯡꯗ ꯊꯥꯗꯣꯛꯇ꯭ꯔꯕꯗꯤ ꯁꯦꯃꯤꯁꯇꯔ ꯑꯦꯛꯖꯥꯝ ꯕꯣꯏꯀꯣꯠ ꯇꯧꯔꯒꯅꯤ ꯍꯥꯏꯕ ꯑꯩꯈꯣꯏꯒꯤ ꯑꯦꯝꯁꯨꯒꯤ ꯋꯥꯐꯝ ꯑꯁꯤꯁꯨ ꯏꯆꯦꯜ ꯑꯦꯛꯁꯄ꯭ꯔꯦꯁꯇ ꯃꯄꯨꯡ ꯑꯣꯏꯅ ꯄꯜꯂꯤ꯫ ꯉꯁꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡ ꯑꯁꯤꯒꯤ ꯃꯔꯨꯑꯣꯏꯕ ꯄꯥꯎꯁꯤꯡ ꯑꯃꯗꯤ ꯑꯇꯩ ꯑꯇꯣꯞꯄ ꯄꯥꯎ ꯈꯔ ꯈꯟꯅ ꯅꯩꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯁꯤ ꯐꯣꯡꯅꯐꯝ ꯄꯥꯎꯆꯦꯒꯤ ꯑꯦꯗꯤꯇꯔ ꯑꯣꯏꯕꯤꯔꯤꯕ ꯑꯦ. ꯔꯣꯕꯤꯟꯗ꯭ꯔꯣ ꯁꯔꯃꯅꯤ꯫ ꯑꯩꯒꯥꯕꯨ ꯑꯍꯥꯟꯕꯃꯛꯇ ꯇꯔꯥꯝꯅ ꯑꯣꯛꯆꯔꯤ꯫ ꯊꯥꯒꯠꯆꯔꯤ꯫ ꯑꯩꯒꯥ, ꯉꯁꯤꯒꯤ ꯃꯄꯨꯡ ꯑꯣꯏꯕ ꯄꯥꯎꯁꯤꯡꯁꯤ ꯑꯌꯥꯝꯕꯅ ꯉꯔꯥꯡꯒꯤ ꯑꯩꯈꯣꯏꯒꯤ ꯅꯨꯄꯤ ꯂꯥꯟ ꯁꯦꯂꯦꯕ꯭ꯔꯦꯁꯟ ꯄꯥꯡꯊꯣꯛꯈꯤꯕ ꯄꯥꯎ ꯑꯁꯤꯅ ꯃꯄꯨꯡ ꯑꯣꯏꯕ ꯉꯁꯤꯒꯤ ꯄꯥꯎꯆꯦꯁꯤꯡꯗ ꯌꯥꯎꯔꯤ꯫ ꯑꯃꯔꯣꯝꯗ ꯑꯩꯈꯣꯏꯒꯤ CABꯒꯤ ꯃꯥꯌꯣꯛꯇ ꯑꯋꯥꯡ ꯅꯣꯡꯄꯣꯛꯀꯤ ꯃꯔꯨꯑꯣꯏꯕ ꯁ꯭ꯇꯦꯠ ꯍꯥꯏꯕ ꯇꯥꯔꯦ, ꯑꯁꯥꯝ, ꯑꯗꯒꯤ ꯑꯩꯈꯣꯏꯒꯤ ꯇ꯭ꯔꯤꯄꯨꯔꯥ꯫ ꯇ꯭ꯔꯤꯄꯨꯔꯥ, ꯑꯗꯒꯤ ꯁꯤꯂꯣꯡ ꯐꯥꯎꯕꯗ ꯑꯀꯟꯕ ꯏꯔꯥꯡ ꯂꯥꯛꯄꯒꯤ ꯄꯥꯎꯁꯤꯡ ꯃꯄꯨꯡ ꯑꯣꯏꯅ ꯌꯥꯎꯔꯤ꯫ ꯑꯗꯨꯕꯨ ꯑꯍꯥꯟꯕꯃꯛꯇꯗ ꯉꯔꯥꯡ ꯁ꯭ꯇꯦꯠ ꯂꯦꯚꯦꯜꯗ ꯄꯥꯡꯊꯣꯛꯈꯤꯕ ꯅꯨꯄꯤ ꯂꯥꯟꯒꯤ ꯊꯧꯔꯝꯁꯤ ꯃꯥꯏ ꯄꯥꯛꯅ ꯄꯥꯡꯊꯣꯛꯈ꯭ꯔꯦ꯫ ꯃꯇꯝꯗꯨꯒꯤ ꯅꯨꯄꯤꯁꯤꯡꯒꯤ ꯃꯐꯝꯗ ꯆꯤꯐ ꯃꯤꯅꯤꯁꯇꯔ ꯑꯦꯟ. ꯕꯤꯔꯦꯟꯅ ꯌꯥꯎꯅ ꯁꯔꯀꯥꯔ ꯑꯁꯤꯅ ꯃꯅꯤꯄꯨꯔ ꯃꯤꯌꯥꯝꯅ ꯏꯀꯥꯏ ꯈꯨꯝꯅꯕ ꯎꯠꯂꯤ ꯑꯃꯁꯨꯡ ꯆꯤꯐ ꯃꯤꯅꯤꯁꯇꯔꯅ ꯐꯣꯡꯗꯣꯛꯈꯤꯕ ꯋꯥꯐꯝꯒꯤ ꯃꯅꯨꯡꯗ ꯌꯥꯝꯅ ꯃꯔꯨꯑꯣꯏꯕ ꯋꯥꯐꯝ ꯑꯃ ꯍꯥꯏꯕ ꯇꯥꯔꯦ, ꯃꯔꯨꯑꯣꯏꯅ ꯑꯩꯈꯣꯏꯒꯤ ꯅꯨꯄꯥꯁꯤꯡꯁꯤ ꯅꯤꯁꯥꯒꯤ ꯏꯄꯥꯛꯇꯒꯤ ꯑꯩꯈꯣꯏ ꯀꯟꯅꯅꯕꯒꯤꯗꯃꯛꯇ ꯑꯍꯨꯝꯁꯨꯕ ꯅꯨꯄꯤ ꯂꯥꯟ ꯑꯃꯒꯤ ꯃꯊꯧ ꯇꯥꯔꯦ ꯍꯥꯏꯕ ꯋꯥꯐꯝꯁꯤ ꯇꯣꯉꯥꯟꯅ ꯆꯤꯐ ꯃꯤꯅꯤꯁꯇꯔꯅ ꯐꯣꯡꯗꯣꯛꯈꯤꯕ ꯋꯥꯐꯝꯗ ꯌꯥꯝꯅ ꯌꯦꯡꯕ ꯌꯥꯕ ꯋꯥꯐꯝ ꯑꯃ ꯑꯣꯏꯅ ꯐꯣꯡꯗꯣꯛꯏ꯫ ꯑꯃꯔꯣꯝꯗꯅ ꯑꯩꯈꯣꯏꯒꯤ ꯂꯩꯔꯤꯕ ꯃꯅꯤꯄꯨꯔꯒꯤ ꯏꯁꯨꯁꯤꯡꯁꯤꯒꯤ ꯃꯅꯨꯡꯗ ꯏꯟꯗꯣ ꯅꯥꯒꯥ ꯄꯤꯁ ꯑꯦꯀꯣꯔꯗ ꯈꯛꯇ ꯉꯥꯏꯔꯦ ꯍꯥꯏꯕ ꯋꯥꯐꯝꯁꯨ ꯆꯤꯐ ꯃꯤꯅꯤꯁꯇꯔꯒꯤ ꯋꯥꯐꯝꯁꯨ ꯌꯥꯎꯔꯤ꯫ ꯑꯅꯤꯁꯤ ꯑꯍꯥꯟꯕꯗ ꯑꯩꯈꯣꯏꯒꯤ ꯅꯤꯁꯥꯒꯤ ꯏꯄꯥꯛꯇꯒꯤ ꯂꯥꯞꯊꯣꯛꯅꯕꯒꯤꯗꯃꯛꯇ ꯑꯍꯨꯝꯁꯨꯕ ꯅꯨꯄꯤ ꯂꯥꯟ ꯑꯃ ꯃꯊꯧ ꯇꯥꯔꯦ ꯍꯥꯏꯕꯒꯤ ꯋꯥꯐꯝꯁꯤ ꯑꯩꯍꯥꯛ ꯀꯃꯥꯏꯅ ꯌꯦꯡꯕ ꯌꯥꯏ? ꯑꯗꯨꯒ ꯃꯁꯤꯒꯤ ꯋꯥꯍꯟꯊꯣꯛꯁꯤꯅ ꯃꯅꯤꯄꯨꯔꯒꯤ ꯃꯤꯌꯥꯝꯗ ꯀꯔꯤꯅꯣ ꯍꯥꯏꯕꯤꯅꯤꯡꯉꯤꯁꯤ ꯈꯤꯇꯪ ꯊꯝꯕꯤꯌꯨ꯫ ꯆꯤꯐ ꯃꯤꯅꯤꯁꯇꯔꯒꯤ ꯋꯥꯐꯝꯁꯤ ꯈꯔ ꯃꯅꯨꯡ ꯍꯟꯖꯤꯟꯅ ꯌꯦꯡꯕꯗ ꯑꯩꯈꯣꯏꯒꯤ ꯌꯨꯉꯧ ꯊꯛꯄꯁꯦ, ꯃꯁꯤꯗꯒꯤ ꯑꯩꯈꯣꯏꯒꯤ ꯂꯤꯚꯔ ꯅꯥꯕ ꯈꯣꯠꯄ ꯇꯧꯕ ꯃꯌꯥꯝ ꯑꯃ ꯂꯥꯛꯑꯦ꯫ ꯃꯁꯤꯒꯤ ꯀꯩꯅꯣꯁꯤ ꯊꯤꯡꯅꯅꯕ, ꯅꯨꯄꯥꯁꯤꯡꯒꯤ ꯄꯨꯟꯁꯤꯁꯤ ꯀꯜꯍꯧꯅꯕ ꯑꯇꯣꯞꯄ ꯅꯨꯄꯤ ꯂꯥꯟ ꯑꯃꯁꯨ ꯑꯃꯨꯛ ꯃꯊꯧ ꯇꯥꯔꯦ ꯍꯥꯏꯕꯅꯤ ꯆꯤꯐ ꯃꯤꯅꯤꯁꯇꯔꯅ ꯐꯣꯡꯗꯣꯛꯄꯤꯔꯤꯕꯁꯤ꯫ ꯃꯃꯥꯡꯗ ꯑꯩꯈꯣꯏꯒꯤ ꯃꯅꯤꯄꯨꯔꯗ ꯌꯨꯉꯧ ꯊꯛꯄꯗ ꯃꯤ ꯁꯤꯕ, ꯅꯥꯕ ꯊꯣꯛꯄꯁꯤ ꯑꯩꯈꯣꯏꯒꯤ ꯆꯍꯤ ꯑꯃꯅꯤꯁꯤꯗ ꯑꯅꯤꯔꯛꯀꯨꯝꯕ ꯊꯣꯛꯈ꯭ꯔꯕ ꯃꯥꯜꯂꯦꯅ ꯈꯟꯖꯩ꯫ ꯑꯩꯈꯣꯏꯒꯤ ꯁꯪꯁꯀꯥꯔ ꯇꯧꯕꯒꯤꯗ, ꯑꯌꯨꯛꯇ ꯁꯪꯁꯀꯥꯔ ꯇꯧꯕꯒꯤ ꯃꯌꯥꯝ ꯌꯨ ꯂꯧꯔꯒ ꯊꯛꯎꯔꯒ ꯃꯌꯨꯝ ꯃꯌꯨꯝ ꯍꯟꯅꯈ꯭ꯔꯀꯥꯟꯗ ꯁꯤꯕ ꯍꯣꯁꯄꯤꯇꯥꯂꯥꯏꯁ ꯇꯧꯕ ꯃꯌꯥꯝ ꯑꯃ ꯌꯥꯎꯈ꯭ꯔꯦ꯫ ꯑꯗꯨ ꯅꯠꯇꯕ ꯑꯃꯁꯨ ꯂꯩꯈ꯭ꯔꯦ꯫ ꯑꯗꯨꯅ ꯌꯨꯉꯧꯁꯤ ꯍꯧꯖꯤꯛ ꯃꯇꯝꯗ ꯗꯤꯃꯥꯟꯁꯤ ꯌꯥꯝꯅ ꯂꯩꯔꯛꯄ, ꯃꯗꯨꯅ ꯃꯅꯤꯄꯨꯔꯒꯤ ꯌꯨ ꯊꯛꯄ ꯃꯁꯤꯡꯁꯤ ꯑꯗꯨꯛꯀꯤ ꯃꯇꯤꯛ ꯌꯥꯝꯃꯤ꯫ ꯃꯣꯏꯒꯤ ꯌꯨꯁꯦ ꯑꯌꯥꯝꯕꯅ ꯌꯨꯉꯧꯅꯤ꯫ ꯑꯗꯨ ꯌꯨꯉꯥꯡꯗꯤ ꯀꯅꯥꯒꯨꯝꯕ ꯈꯔꯅ ꯁꯦ ꯄꯩꯁꯥ ꯄꯥꯏꯕꯒꯨꯝꯕꯅ ꯊꯛꯄꯅꯦ, ꯑꯗꯨ ꯗ꯭ꯔꯥꯏ ꯁ꯭ꯇꯦꯠꯁꯨ ꯑꯣꯏꯕꯅꯤꯅ ꯑꯩꯈꯣꯏꯒꯤ ꯀꯩꯅꯣꯁꯤ ꯐꯪꯕꯗꯁꯨ ꯈꯔ ꯑꯗꯨꯝ ꯋꯥꯕ, ꯃꯃꯜꯁꯨ ꯇꯥꯡꯕ꯫ ꯑꯗꯨꯅ ꯑꯌꯥꯝꯕꯅ ꯌꯨꯉꯧꯁꯤ ꯊꯛꯑꯦ꯫ ꯌꯨꯉꯧꯁꯤꯗ ꯑꯩꯈꯣꯏꯒꯤ ꯌꯣꯜꯂꯤꯕꯁꯤꯡꯗꯨꯅ ꯅꯠꯇ꯭ꯔꯒ ꯁꯨꯡꯉꯤꯕꯁꯤꯡꯗꯨꯅ ꯉꯁꯥꯏꯒꯤ ꯀꯔꯕꯥꯔꯁꯤ ꯍꯦꯟꯅ ꯁꯦꯟꯗꯣꯡ ꯂꯩꯅꯕ ꯍꯣꯠꯅꯔꯛꯄꯗ ꯌꯥꯟꯁꯤꯟ ꯄꯣꯠꯌꯥꯟ ꯇꯧꯔꯛꯄꯒꯨꯝꯕ, ꯑꯗꯒꯤ ꯆꯥꯕ ꯌꯥꯗꯕ, ꯑꯩꯈꯣꯏꯒꯤ ꯃꯤꯑꯣꯏꯕꯅ ꯆꯥꯕ ꯌꯥꯗꯕ, ꯀꯟꯖꯨꯃꯦꯕꯜ ꯑꯣꯏꯗꯕ ꯄꯣꯠ ꯃꯆꯜꯒ ꯍꯥꯞꯆꯤꯟꯕꯒꯨꯝꯕ ꯁꯦ ꯑꯗꯨꯝ ꯑꯦꯁꯤꯠ ꯄꯣꯠꯇ ꯑꯩꯈꯣꯏꯒꯤ, ꯀꯔꯤ, ꯑꯩꯈꯣꯏꯒꯤ ꯀꯩꯅꯣ, ꯑꯩꯈꯣꯏꯒꯤ ꯃꯤ ꯁꯤꯒꯗꯕ, ꯍꯛꯆꯥꯡꯗ ꯁꯣꯛꯄ ꯌꯥꯕ꯫ ꯁꯣꯛꯄ ꯌꯥꯕ ꯄꯣꯠ ꯍꯥꯞꯆꯤꯟꯕ, ꯃꯗꯨꯅ ꯃꯔꯝ ꯑꯣꯏꯔꯒ ꯈꯨꯗꯛꯇ ꯁꯤꯕ ꯅꯥꯕꯃꯛ ꯊꯣꯛꯇ꯭ꯔꯒꯁꯨ ꯁꯨꯝ ꯈꯔ ꯀꯨꯏꯅ ꯊꯛꯂꯛꯄ ꯃꯇꯝꯗ ꯑꯩꯈꯣꯏꯒꯤ ꯃꯔꯨꯑꯣꯏꯅ ꯂꯤꯚꯔꯗ ꯇꯥꯏꯅꯔꯛꯄ ꯌꯥꯕ ꯑꯗꯨꯒꯨꯝꯕ ꯃꯌꯥꯝ ꯑꯃ ꯂꯩ ꯍꯥꯏꯕꯁꯤꯁꯨ ꯆꯤꯐ ꯃꯤꯅꯤꯁꯇꯔꯅ ꯎꯠꯅꯤꯡꯕ ꯃꯥꯜꯂꯤ ꯃꯌꯥꯝꯗ꯫ ꯁꯦ ꯏꯀꯨꯏ ꯀꯨꯏꯗꯅ ꯑꯦꯁꯦꯝꯕ꯭ꯂꯤꯗ ꯑꯩꯈꯣꯏꯒꯤ ꯗ꯭ꯔꯥꯏ ꯄ꯭ꯔꯣꯍꯤꯕꯤꯁꯟꯁꯤ ꯂꯧꯊꯣꯛꯑꯒ ꯀꯩꯅꯣꯒꯤ ꯑꯩꯈꯣꯏꯒꯤ ꯀꯩꯅꯣ ꯑꯩꯈꯣꯏꯒꯤ ꯌꯨꯉꯧꯁꯤ ꯂꯥꯏꯁꯦꯟꯁ ꯄꯤꯔꯒ ꯑꯥꯏꯟꯅ ꯌꯥꯕ ꯃꯑꯣꯡꯗ ꯁꯨꯡꯍꯜꯂꯒ ꯃꯄꯥꯟꯗ ꯊꯥꯗꯣꯛꯄꯒꯤ ꯀꯩꯅꯣ ꯑꯃ, ꯋꯥꯐꯝ ꯑꯃ ꯑꯦꯁꯦꯝꯕ꯭ꯂꯤꯗ ꯕꯤꯜ ꯑꯃ ꯄꯨꯊꯣꯛꯑꯝꯕꯗꯨ ꯍꯟꯗꯣꯛꯈꯤꯕꯅꯤ, ꯑꯩꯈꯣꯏꯒꯤ ꯃꯤꯌꯥꯝꯒꯤ ꯃꯥꯏꯀꯩꯗꯒꯤ ꯀꯩꯅꯣ ꯇꯧꯗꯅ꯫ ꯑꯗꯨꯅ ꯁꯤꯃꯁꯨ ꯍꯥꯏꯐꯦꯠ ꯄꯜꯍꯧꯕ, ꯄꯟꯅꯤꯡꯉꯤ ꯍꯥꯏꯖꯔꯤꯕ꯫ ꯑꯗꯨꯅ ꯒꯚꯔꯟꯃꯦꯟꯠꯀꯤ ꯑꯄꯥꯝꯕꯗꯤ ꯍꯧꯖꯤꯛꯁꯨ ꯌꯨꯉꯧꯁꯤ ꯂꯥꯏꯁꯦꯟꯁ ꯄꯤꯗꯅ ꯑꯩꯈꯣꯏꯒꯤ ꯑꯥꯏꯟꯅ ꯑꯌꯥꯕ ꯄꯤꯔꯒ ꯅꯤꯡꯊꯤꯖꯅ ꯁꯨꯡꯍꯟꯕ, ꯑꯗꯨꯒ ꯃꯗꯨꯗꯒꯤ ꯏꯟꯀꯝꯁꯨ ꯂꯥꯛꯄ, ꯑꯗꯨꯒ ꯃꯗꯨ ꯊꯛꯑꯒꯁꯨ ꯃꯄꯥꯟꯗ ꯊꯥꯗꯣꯛꯄ ꯍꯥꯏꯕꯗꯤ ꯃꯅꯨꯡꯗ ꯁꯨꯝ ꯐꯪꯗꯧ ꯄꯣꯠꯅꯤ꯫ ꯑꯗꯣ ꯊꯛꯑꯒꯁꯨ ꯑꯩꯈꯣꯏꯒꯤ ꯍꯛꯆꯥꯡꯗ ꯍꯧꯖꯤꯛ ꯁꯣꯛꯏꯕ ꯁꯨꯃꯥꯏꯅ ꯁꯣꯛꯑꯣꯏꯗꯧꯕ ꯑꯗꯨꯒꯨꯝꯕ ꯃꯑꯣꯡꯗ ꯌꯨꯁꯤ ꯁꯨꯡꯍꯟꯅꯤꯡꯕꯒꯤ ꯑꯄꯥꯝꯕ ꯑꯃ ꯁ꯭ꯇꯦꯠ ꯒꯚꯔꯟꯃꯦꯟꯠꯇꯁꯨ ꯑꯗꯨꯝ ꯂꯩꯕ ꯃꯥꯜꯂꯤ꯫ ꯑꯗꯨꯕꯨ ꯑꯃꯕꯨ ꯑꯣꯏꯔꯁꯨ ꯑꯃꯕꯨ ꯑꯣꯏꯔꯁꯨ ꯅꯨꯄꯥ ꯃꯌꯥꯝ ꯑꯃ ꯌꯨ ꯊꯛꯄꯗꯒꯤ ꯂꯤꯚꯔ ꯁꯣꯛꯂꯛꯇꯅ ꯃꯅꯨꯡ ꯃꯇꯝ ꯆꯥꯗꯅ ꯂꯩꯈꯤꯗꯕ ꯃꯌꯥꯝ ꯑꯃ ꯌꯥꯎꯁꯤꯜꯂꯛꯄꯁꯤ ꯌꯦꯡꯉꯨꯔꯒꯗꯤ ꯅꯨꯄꯤꯁꯤꯡꯁꯨ ꯃꯔꯨꯑꯣꯏꯅ ꯂꯨꯈ꯭ꯔꯥꯁꯤꯡꯗ ꯆꯜꯂꯛꯀꯗꯣꯔꯤꯕꯅꯤ, ꯉꯁꯥꯏꯒꯤ ꯅꯨꯄꯥ ꯂꯩꯈꯤꯗꯕ ꯍꯥꯏꯁꯦ꯫ ꯑꯗꯨꯅ ꯅꯨꯄꯤꯁꯤꯡꯁꯨ ꯆꯤꯐ ꯃꯤꯅꯤꯁꯇꯔ ꯍꯥꯏꯔꯤꯕꯁꯤꯒꯤ ꯃꯇꯨꯡ ꯏꯟꯅ ꯑꯩꯈꯣꯏꯁꯨ ꯑꯗꯨꯝ ꯍꯥꯏꯖꯅꯤꯡꯉꯤ, ꯅꯨꯄꯤ ꯂꯥꯟꯕ ꯃꯊꯧ ꯇꯥꯔꯕ꯭ꯔꯥ ꯍꯥꯏꯅ꯫ ꯑꯩꯈꯣꯏꯒꯤ ꯅꯨꯄꯤꯁꯤꯡꯅ ꯅꯤꯁꯥ ꯕꯟꯅꯅ ꯏꯍꯥꯟ ꯍꯥꯟꯅ ꯊꯣꯛꯈꯤꯕꯁꯦ ꯑꯩ 1976ꯁꯤ ꯑꯣꯏꯒꯗ꯭ꯔꯥ ꯍꯥꯏꯅ ꯈꯜꯂꯦ꯫ ꯃꯁꯤ ꯃꯇꯝꯗꯨꯗ ꯌꯨꯒꯤ ꯀꯩꯅꯣꯁꯤ ꯂꯥꯛꯄꯗꯒꯤ ꯅꯨꯄꯤꯁꯤꯡꯁꯤ ꯃꯌꯨꯝ ꯃꯌꯨꯝꯗ ꯐꯝ ꯂꯩ ꯉꯝꯃꯛꯇꯅ ꯂꯩꯀꯥꯏ ꯂꯩꯀꯥꯏꯗ ꯅꯤꯁꯥ ꯕꯟꯗꯤꯁꯦ ꯁꯦꯝꯃꯒ ꯀꯩꯅꯣ ꯇꯧꯗꯅ ꯑꯩꯈꯣꯏꯒꯤ ꯊꯥꯅꯥꯗ ꯄꯦꯇ꯭ꯔꯣꯂꯤꯡ ꯆꯠꯄꯗꯧꯅ ꯔꯣꯡ ꯆꯠꯇꯅ ꯅꯨꯡꯗꯥꯡ ꯁꯪꯗꯅ ꯈꯣꯠꯇꯅ ꯌꯨ ꯊꯛꯄ ꯐꯥꯗꯅ ꯐꯥꯏꯟ ꯇꯧꯗꯅ ꯌꯥꯝ ꯀꯟꯅ ꯇꯧꯈꯤꯕꯅꯤ 1975, 76ꯇꯒꯤ ꯍꯧꯔꯒ꯫ ꯑꯗꯨ ꯃꯇꯝ ꯈꯔ ꯂꯩꯔꯕ ꯃꯇꯨꯡꯗꯕꯨꯗꯤ ꯅꯤꯁꯥ ꯕꯟꯁꯤ ꯃꯩꯔꯥ ꯄꯥꯏꯕꯤ ꯔꯣꯝꯗ ꯑꯣꯟꯈ꯭ꯔꯦ꯫ ꯃꯩꯔꯥ ꯄꯥꯏꯕꯤꯁꯤꯅ ꯀꯩꯅꯣꯔꯣꯝꯗ ꯑꯩꯈꯣꯏꯒꯤ ꯃꯔꯨꯑꯣꯏꯅ ꯂꯥꯜꯍꯧꯕꯒꯤ ꯏꯔꯥꯡꯒ ꯃꯔꯤ ꯂꯩꯅꯅ ꯁꯤꯐꯥꯏꯅ ꯆꯠꯊꯔꯛꯄ ꯃꯤꯑꯣꯠ ꯃꯤꯅꯩ, ꯃꯤꯐꯥ ꯃꯤꯄꯨꯟꯗꯒꯤ ꯉꯥꯛꯊꯣꯛꯅꯕ ꯑꯩꯈꯣꯏꯒꯤ ꯅꯍꯥꯔꯣꯟꯁꯤꯡ ꯑꯗꯣꯝꯗ ꯑꯌꯥꯝꯕ ꯑꯣꯏꯅ ꯑꯃꯨꯛ ꯆꯠꯈꯤꯕꯗꯧꯅ ꯇꯧꯏ꯫ ꯑꯍꯥꯟꯕꯗꯗꯤ ꯃꯁꯤ ꯅꯤꯁꯥ ꯕꯟꯅꯦꯅ ꯂꯩꯀꯥꯏ ꯂꯩꯀꯥꯏꯗ ꯇꯧꯅꯔꯝꯕꯅꯤ꯫ ꯑꯗꯨ ꯍꯧꯖꯤꯛꯀꯤꯗꯤ ꯅꯤꯁꯥ ꯕꯟꯁꯤ ꯂꯩꯗꯤ ꯂꯩꯔꯤ, ꯑꯩꯈꯣꯏꯒꯤ ꯑꯣꯔꯒꯅꯥꯏꯖꯦꯁꯟ ꯈꯔꯁꯨ ꯑꯗꯨꯝ ꯇꯧꯏ꯫ ꯂꯩꯀꯥꯏꯗ ꯅꯤꯁꯥ ꯕꯟ ꯇꯧꯗꯕ ꯂꯩꯀꯥꯏꯗꯤ ꯂꯩꯇꯕ ꯅꯠꯇꯦ, ꯂꯩ꯫ ꯀꯩꯅꯣ, ꯑꯌꯥꯝꯕ ꯂꯩꯀꯥꯏ ꯑꯌꯥꯝꯕꯗ ꯅꯤꯁꯥ ꯕꯟ ꯂꯩ꯫ ꯑꯗꯨꯕꯨ ꯅꯤꯁꯥ ꯕꯟꯗꯨ ꯏꯐꯦꯛꯇꯤꯞ ꯑꯣꯏꯕ ꯑꯣꯏꯗꯕꯗꯨꯒꯤ ꯋꯥ ꯈꯛꯇꯅꯤ꯫ ꯑꯗꯣ ꯅꯤꯁꯥ ꯕꯟ ꯇꯧꯅ ꯇꯧꯅ ꯐꯥꯅ ꯐꯥꯅ ꯌꯨꯁꯦ ꯑꯗꯨꯝ ꯌꯣꯟꯕ ꯑꯗꯨꯝ ꯐꯪꯕꯗꯨꯅꯤ ꯍꯧꯖꯤꯛ ꯇꯧꯔꯤꯁꯦ꯫ ꯁꯤꯕꯒꯤ ꯆꯥꯡꯁꯨ ꯍꯦꯟꯒꯠꯂꯛꯄ꯫ ꯁꯤꯕꯒꯤ ꯆꯥꯡꯁꯨ ꯍꯦꯟꯒꯠꯂꯛꯄꯗꯨꯅꯤ꯫ ꯑꯗ ꯃꯁꯤ, ꯑꯗꯒꯤ ꯑꯃꯨꯛꯁꯨ ꯌꯥꯝꯅ ꯀꯤꯅꯤꯡꯉꯥꯏ ꯑꯣꯏꯔꯤꯁꯤ ꯗ꯭ꯔꯛꯀꯤ ꯑꯃꯃꯨꯛ ꯐꯩꯖꯤꯜꯂꯛꯄꯁꯤꯅꯦꯕ, ꯌꯥꯝꯅ ꯇꯝꯊꯤꯕ꯫ ꯃꯁꯤꯅ ꯅꯍꯥꯔꯣꯟ ꯃꯌꯥꯝ ꯑꯃꯒꯤ ꯍꯧꯒꯠꯂꯛꯏꯕ, ꯏꯟꯈꯠꯂꯛꯏꯕ ꯑꯉꯥꯡ ꯄꯤꯛꯏꯕ, ꯀꯔꯤ ꯍꯥꯏꯅꯤ, ꯈꯔ ꯈꯔ ꯇꯤꯅꯦꯖꯔꯁꯤꯡꯁꯤ ꯐꯥꯎꯕ ꯌꯥꯎꯅ ꯃꯁꯤꯗ ꯑꯩꯈꯣꯏꯒꯤ ꯗ꯭ꯔꯛꯇ ꯂꯥꯏꯆꯨꯕꯒꯤ ꯐꯤꯕꯝ ꯑꯃ ꯂꯥꯛꯏꯕ꯫ ꯁꯤꯅ ꯈꯨꯟꯅꯥꯏꯁꯤ ꯃꯨꯠꯂꯛꯄ ꯌꯥꯕꯒꯤ ꯀꯩꯅꯣ ꯐꯥꯎꯕ ꯂꯩꯇꯕ ꯅꯠꯇꯕ, ꯂꯩꯇꯕ, ꯂꯩꯔꯤꯕ꯫ ꯑꯗꯨꯅ ꯅꯨꯄꯤ ꯂꯥꯟ ꯑꯃ ꯃꯊꯧ ꯇꯥꯔꯦ ꯍꯥꯏꯕꯁꯦ, ꯃꯁꯤ 100ꯗ 100 ꯆꯨꯝꯕ ꯋꯥꯐꯝꯅꯤ, ꯃꯔꯨꯑꯣꯏꯕ ꯋꯥꯐꯝ ꯑꯃꯅꯦ ꯍꯥꯏꯅ ꯑꯩꯗꯤ ꯂꯧꯋꯤ꯫ ꯑꯩꯒ ꯑꯇꯣꯞꯄ ꯑꯃꯅ ꯍꯧꯖꯤꯛꯁꯤ ꯌꯥꯝꯅ ꯃꯔꯨ ꯑꯣꯏꯕ ꯍꯥꯏꯕ ꯇꯥꯔꯦ, ꯌꯥꯝꯅ ꯊꯦꯡꯅ ꯐꯪꯕ ꯄꯥꯎꯗ ꯉꯔꯥꯡꯁꯦ ꯑꯩꯈꯣꯏꯒꯤ ꯍꯟꯗꯛ ꯂꯣꯛ ꯁꯚꯥꯗ ꯑꯃꯁꯨꯡ ꯔꯥꯖ꯭ꯌ ꯁꯚꯥꯗ ꯄꯥꯁ ꯇꯧꯈꯤꯕ CABꯁꯤ ꯚꯥꯔꯠꯀꯤ ꯄ꯭ꯔꯁꯤꯗꯦꯟꯠꯅ ꯑꯌꯥꯕ ꯄꯤꯈ꯭ꯔꯦ ꯍꯥꯏꯕꯒꯤ ꯄꯥꯎꯁꯨ ꯑꯃꯔꯣꯝꯗ ꯂꯩꯔꯤ꯫ ꯑꯗꯨꯒ ꯍꯥꯏꯔꯤꯕ ꯕꯤꯜ ꯑꯁꯤꯅ ꯚꯥꯔꯠꯀꯤ ꯑꯣꯏꯅ ꯑꯄꯨꯟꯕꯒꯤ ꯑꯣꯏꯅ ꯁꯣꯛꯇ꯭ꯔꯦꯅ ꯂꯧꯔꯒꯁꯨ, ꯃꯔꯨꯑꯣꯏꯅ ꯅꯣꯔꯠ ꯏꯁꯀꯤ ꯁ꯭ꯇꯦꯠꯇꯗꯤ ꯌꯥꯝꯅ ꯁꯣꯛꯑꯦ ꯍꯥꯏꯕꯒꯤ ꯋꯥꯐꯝꯗ ꯍꯧꯖꯤꯛꯁꯤ ꯅꯣꯔꯠ ꯏꯁꯀꯤ ꯃꯔꯨꯑꯣꯏꯕ ꯁ꯭ꯇꯦꯠ ꯈꯔꯗꯗꯤ ꯑꯩꯈꯣꯏꯒꯤ ꯑꯆꯧꯕ ꯏꯔꯥꯡ ꯊꯣꯛꯇꯅ, ꯀꯥꯔꯐ꯭ꯌꯨ ꯆꯂꯥꯏꯗꯅ, ꯏꯟꯇꯔꯅꯦꯠ ꯊꯤꯡꯗꯅ, ꯑꯗꯒꯤ ꯃꯤꯁꯤ ꯃꯤꯅꯥ ꯊꯣꯛꯇꯅ ꯍꯧꯖꯤꯛꯁꯤ ꯌꯥꯝ ꯀꯟꯕ ꯏꯔꯥꯡ ꯑꯃꯈꯛ ꯂꯩꯔꯤ꯫ ꯍꯧꯖꯤꯛꯁꯤ ꯃꯔꯨꯑꯣꯏꯅ ꯑꯁꯥꯝꯗ ꯌꯥꯝ ꯆꯥꯎꯅ ꯂꯩꯔꯤ, ꯑꯗꯒꯤ ꯃꯊꯪꯗ ꯑꯩꯈꯣꯏꯒꯤ ꯇ꯭ꯔꯤꯄꯨꯔꯥ ꯂꯩꯔꯤ, ꯃꯌꯥꯝ ꯑꯃ ꯂꯩꯔꯤ꯫ ꯃꯔꯛꯁꯤꯗ ꯑꯩꯈꯣꯏꯒꯤ ꯂꯩꯔꯤꯕ ꯐꯤꯕꯝꯁꯤ, ꯁ꯭ꯇꯦꯠ ꯑꯁꯤꯗꯗꯤ ꯃꯔꯨꯑꯣꯏꯅ ꯑꯁꯥꯝꯗꯒꯤ ꯄꯣꯠ ꯆꯩꯁꯤꯡꯁꯦ ꯑꯌꯥꯝꯕ ꯄꯨꯁꯜꯂꯛꯄꯒꯤ, ꯆꯥꯅ ꯊꯛꯅꯕꯒꯤ ꯑꯥꯏꯇꯦꯝꯁꯨ ꯑꯣꯏꯕ, ꯑꯁꯥꯝꯗꯗꯤ ꯍꯧꯖꯤꯛꯁꯤ ꯏꯔꯥꯡ ꯂꯩꯗꯅ, ꯃꯤꯁꯤ ꯃꯤꯅꯥ ꯊꯣꯛꯇꯅ, ꯑꯗꯒꯤ ꯒꯥꯔꯤ ꯃꯩ ꯊꯥꯗꯅ, ꯇ꯭ꯔꯦꯟ ꯃꯩ ꯊꯥꯗꯅ ꯇꯧꯕ ꯐꯤꯕꯝ ꯑꯃ ꯂꯩꯔꯤꯕꯁꯤꯗ, ꯀꯦꯕꯀꯤ ꯐꯤꯕꯝꯁꯤ ꯅꯣꯔꯠ ꯏꯁꯀꯤ ꯑꯣꯏꯅꯗꯤ ꯑꯃꯁꯨꯡ ꯁ꯭ꯇꯦꯠꯀꯤ ꯑꯣꯏꯅꯗꯤ ꯀꯔꯤ ꯐꯤꯕꯝꯗ ꯂꯩꯒꯦ ꯍꯥꯏꯕꯗꯨ ꯈꯤꯇꯪ ꯍꯥꯏꯕꯤꯌꯨ꯫ ꯍꯥꯟꯅꯗꯒꯤ ꯍꯧꯅ ꯅꯣꯔꯠ ꯏꯁꯇ ꯀꯦꯕꯁꯤ ꯌꯥꯔꯣꯏ, ꯀꯦꯕ ꯇꯧꯒꯅꯨ, ꯀꯦꯕ ꯆꯠꯅꯍꯟꯕ ꯌꯥꯔꯣꯏ ꯍꯥꯏꯗꯅ ꯑꯗꯨꯝ ꯈꯣꯡꯖꯪꯁꯦ ꯆꯪꯁꯤꯜꯂꯒ ꯂꯥꯛꯄꯅꯤ꯫ ꯃꯅꯤꯄꯨꯔꯗꯕꯨꯗꯤ ꯂꯣꯛ ꯁꯚꯥꯗ ꯄꯨꯊꯣꯛꯈ꯭ꯔꯕ ꯃꯇꯨꯡꯗ ꯍꯧꯔꯛꯄꯅꯤ, ꯃꯃꯥꯡꯒꯤ ꯍꯟꯗꯛꯀꯤ ꯖꯅꯋꯥꯔꯤ ꯇꯥꯡ 8ꯗ ꯄꯥꯁ ꯇꯧꯈꯤꯕꯗꯣ꯫ ꯑꯗꯨꯒ ꯃꯔꯨ ꯀꯩꯅꯣꯅ ꯑꯩꯈꯣꯏꯒꯤ ꯑꯁꯥꯝꯅꯆꯤꯡꯕ, ꯃꯔꯨꯑꯣꯏꯅ ꯑꯁꯥꯝꯗꯗꯤ ꯃꯁꯤ ꯆꯍꯤ 2-3ꯒꯤ ꯃꯃꯥꯡꯗꯒꯤ ꯃꯁꯤꯒꯤ ꯀꯩꯅꯣꯁꯤ ꯂꯥꯎꯔꯒ ꯂꯥꯛꯈ꯭ꯔꯕꯅꯤ ꯃꯣꯏꯗꯤ꯫ 2015ꯗ, 16 NRCꯒꯤ꯫ ꯅꯠꯇꯕ, 2016ꯗ ꯑꯍꯥꯟꯕ ꯄꯨꯊꯣꯛꯑꯒ JPCꯗ ꯊꯥꯗꯈꯤꯕ ꯃꯇꯝ ꯑꯗꯨꯋꯥꯏꯗꯒꯤ ꯍꯧꯅ ꯑꯩꯈꯣꯏꯒꯤ ꯑꯁꯥꯝꯗꯗꯤ ꯁꯤꯒꯤ ꯀꯩꯅꯣꯁꯤ ꯂꯥꯛꯈ꯭ꯔꯦ꯫ ꯑꯗꯒꯤ ꯍꯟꯗꯛꯁꯤ ꯑꯃꯨꯛ ꯄꯨꯊꯣꯔꯛꯑꯒ ꯄꯥꯁ ꯇꯧꯈ꯭ꯔꯦ꯫ ꯄꯥꯁ ꯇꯧꯕꯗ ꯅꯠꯇꯅ ꯉꯔꯥꯡꯁꯤ ꯑꯩꯈꯣꯏꯒꯤ ꯄ꯭ꯔꯁꯤꯗꯦꯟꯠꯅ ꯑꯌꯥꯕ ꯄꯤꯗꯅ ꯑꯩꯈꯣꯏꯒꯤ ꯒꯦꯖꯦꯠ ꯅꯣꯇꯤꯐꯤꯀꯦꯁꯟ ꯊꯣꯛꯇꯅ ꯉꯁꯥꯏꯒꯤ ꯀꯩꯅꯣꯁꯤ ꯑꯦꯛ ꯑꯣꯟꯗꯅ ꯆꯠꯅꯕ ꯍꯧꯔꯦ ꯉꯔꯥꯡꯗꯒꯤ꯫ ꯆꯠꯅꯔꯕꯅꯤꯅ ꯉꯁꯥꯏꯒꯤ 2014ꯒꯤ 31st December ꯐꯥꯎꯒꯤ ꯃꯅꯨꯡꯗ ꯆꯪꯉꯛꯈꯤꯕ ꯕꯪꯒ꯭ꯂꯥꯗꯦꯁ, ꯄꯥꯀꯤꯁꯇꯥꯟ, ꯑꯐꯒꯥꯅꯤꯁꯇꯥꯟꯒꯤ ꯀꯝꯃꯨꯅꯤꯇꯤ ꯇꯔꯨꯛꯇꯨꯒꯤ ꯑꯩꯈꯣꯏꯒꯤ ꯃꯤꯁꯤꯡꯗꯣ ꯍꯧꯖꯤꯛ ꯏꯂꯤꯒꯦꯜ ꯃꯥꯏꯒ꯭ꯔꯦꯟ ꯑꯣꯏꯔꯣꯏꯗꯣꯔꯦ꯫ ꯃꯣꯏꯁꯦ ꯏꯟꯗꯤꯌꯥꯟ ꯁꯤꯇꯤꯖꯟ ꯑꯣꯏꯗꯣꯔꯦ꯫ ꯑꯣꯏꯕ ꯍꯧꯔꯗꯕꯅꯤ, ꯉꯁꯤꯗꯒꯤ ꯑꯗꯨꯝ ꯑꯦꯄ꯭ꯂꯥꯏ ꯇꯧꯕ ꯌꯥꯔꯝꯃꯅꯤ ꯈꯜꯂꯦ ꯑꯩꯅ ꯈꯟꯕꯗ꯫ ꯁꯣꯝꯗꯅ ꯑꯃꯨꯛ ꯇꯧꯔꯤꯁꯤ, ꯑꯁꯥꯝ, ꯇ꯭ꯔꯤꯄꯨꯔꯥ, ꯍꯧꯖꯤꯛ ꯁꯤꯂꯣꯡ ꯌꯥꯎꯁꯜꯂꯛꯑꯦ꯫ ꯑꯗꯨꯅ ꯏꯔꯥꯡꯁꯦ ꯀꯟꯅ ꯆꯠꯊꯔꯛꯄꯗꯒꯤ ꯑꯁꯥꯝꯁꯨ ꯃꯩ ꯍꯧꯔꯦ, ꯃꯩ ꯆꯥꯛꯑꯦ꯫ ꯑꯩꯈꯣꯏꯒꯤ 2001ꯗ ꯃꯅꯤꯄꯨꯔꯗ ꯑꯩꯈꯣꯏꯒꯤ ꯁꯤꯖꯐꯥꯌꯔ ꯑꯦꯛꯁꯇꯦꯟꯁꯟꯒꯤ ꯃꯇꯥꯡꯗ, ꯁꯤꯖꯐꯥꯌꯔ ꯑꯦꯛꯁꯇꯦꯟꯁꯟꯒꯤ ꯃꯥꯌꯣꯛꯇ ꯑꯣꯏꯈꯤꯕ ꯐꯤꯕꯝꯗꯣ, ꯃꯗꯨꯒꯤ ꯀꯩꯅꯣꯁꯤꯗ ꯑꯣꯏꯔꯦ ꯍꯧꯖꯤꯛ꯫ ꯑꯁꯥꯝꯗ, ꯒꯧꯍꯥꯇꯤꯗ ꯃꯤ ꯂꯤꯁꯤꯡ ꯂꯤꯁꯤꯡꯅ ꯀꯩꯅꯣ ꯇꯧꯔꯦ, ꯄ꯭ꯔꯣꯇꯦꯁ ꯔꯦꯂꯤ ꯆꯠꯂꯦ, ꯅꯣꯡꯃꯩ ꯀꯥꯞꯄꯦ, ꯃꯤ ꯁꯤꯔꯦ, ꯑꯗꯒꯤ MLAꯒꯤ ꯌꯨꯝ ꯃꯩ ꯊꯥꯔꯦ, ꯑꯗꯒꯤ ꯄꯥꯔꯇꯤ ꯑꯣꯐꯤꯁ ꯃꯌꯥꯝ ꯑꯦꯇꯦꯛ ꯇꯧꯔꯦ꯫ ꯑꯩꯈꯣꯏꯒꯤ ꯁꯤꯗꯁꯨ ꯃꯇꯝꯗꯨꯗ 2001ꯗꯁꯨ ꯑꯩꯈꯣꯏꯒꯤ ꯁꯤꯗꯁꯨ ꯄꯥꯔꯇꯤ ꯑꯣꯐꯤꯁ ꯃꯌꯥꯝ ꯑꯃ ꯑꯗꯨꯝ ꯃꯩ ꯊꯥꯈꯤ, ꯑꯦꯇꯦꯛ ꯇꯧꯈꯤ, MLAꯒꯤ ꯌꯨꯝ, ꯆꯤꯐ ꯃꯤꯅꯤꯁꯇꯔꯒꯤ ꯕꯪꯒ꯭ꯂꯣ ꯐꯥꯎꯕ ꯊꯣꯝꯖꯤꯟꯗꯅ ꯃꯤ ꯁꯤꯅꯔꯤꯕꯅꯦꯕ꯫ ꯃꯗꯨꯒꯤ ꯃꯑꯣꯡꯗꯨꯒ ꯃꯥꯟꯅꯕ ꯃꯑꯣꯡ ꯑꯃ ꯍꯧꯖꯤꯛ ꯂꯩꯔꯦ꯫ ꯃꯁꯤ ꯀꯩꯗꯧꯉꯩ ꯂꯣꯏꯅꯤ ꯈꯪꯗꯦ, ꯂꯣꯏꯗꯕꯁꯨ ꯌꯥꯏ꯫ ꯃꯔꯛꯁꯤꯗꯅ ꯑꯦꯛ ꯑꯣꯟꯊꯣꯛꯈ꯭ꯔꯕꯅꯤ꯫ ꯉꯁꯥꯏꯒꯤ ꯇꯥꯡ 9ꯅ ꯂꯣꯛ ꯁꯚꯥꯗ ꯄꯥꯁ ꯇꯧꯔꯦ, 11ꯗ ꯔꯥꯖ꯭ꯌ ꯁꯚꯥꯅ ꯇꯧꯔꯦ, 12ꯗ ꯑꯦꯛ ꯑꯣꯜꯂꯦ꯫ ꯌꯥꯝ ꯊꯨꯅ ꯉꯁꯥꯏ ꯒꯚꯔꯟꯃꯦꯟꯠꯀꯤ ꯀꯩꯅꯣꯁꯦ, ꯂꯣꯛ ꯁꯚꯥ, ꯀꯩꯅꯣ, ꯄꯥꯔꯂꯥꯃꯦꯟꯠꯀꯤ ꯅꯤꯡꯊꯝ ꯃꯤꯐꯝꯁꯦ ꯉꯁꯤ ꯂꯣꯏꯒꯗꯧꯅꯤ꯫ ꯁꯤ ꯁꯦꯁꯟ ꯐꯥꯎꯕ ꯂꯣꯏꯗ꯭ꯔꯤꯉꯩꯁꯤꯗ ꯃꯣꯏꯁꯨ ꯇꯧꯗꯕ ꯌꯥꯗꯦ ꯍꯥꯏꯕꯒꯤ ꯀꯩꯅꯣ ꯑꯃꯗ ꯌꯥꯝ ꯊꯨꯅ ꯀꯩꯅꯣꯒꯤ ꯄ꯭ꯔꯁꯤꯗꯦꯟꯠ ꯑꯦꯁꯦꯟ ꯂꯧ ꯈꯣꯠꯇ ꯇꯧꯋꯦꯕ꯫ ꯑꯗꯨ ꯃꯨꯛꯅꯕꯁꯤ ꯍꯦꯟꯒꯠꯂꯛꯈꯤꯅꯦꯅ ꯈꯜꯂꯦ꯫ ꯃꯁꯤꯅ ꯑꯃꯨꯛ ꯑꯩꯈꯣꯏ ꯃꯅꯤꯄꯨꯔꯗꯁꯨ, ꯅꯣꯔꯠ ꯏꯁꯀꯤ ꯄꯨꯟꯅ ꯆꯠꯃꯤꯟꯅꯔꯝꯕ ꯁ꯭ꯇꯦꯠꯁꯤꯡꯁꯦ, ꯑꯩꯈꯣꯏꯒꯤ ꯅꯦꯁꯣꯃꯛꯇ ꯍꯥꯏꯔꯁꯨ ꯑꯩꯈꯣꯏ ꯑꯦꯝꯁꯨ ꯌꯥꯎꯔꯤ, ꯑꯗꯒꯤ ꯅꯦꯐꯤꯞꯇꯁꯨ ꯃꯦꯟꯄꯦꯛ ꯌꯥꯎꯔꯤ꯫ ꯃꯦꯟꯄꯦꯛꯅ ꯍꯣꯁ ꯑꯣꯏꯔꯒ ꯏꯝꯐꯥꯜꯗ ꯐꯝꯕ ꯑꯩꯈꯣꯏꯒꯤ ꯀꯟꯚꯦꯟꯁꯟ ꯑꯃꯗ ꯅꯦꯐꯤꯞꯁꯤ ꯁꯦꯝꯃꯤꯕꯅꯤ꯫ ꯑꯗꯣ ꯅꯦꯐꯤꯞꯀꯤ ꯉꯁꯥꯏ ꯐꯦꯗꯔꯦꯇꯤꯡ ꯌꯨꯅꯤꯠ ꯑꯃ ꯑꯣꯏꯔꯤꯕ ꯃꯦꯟꯄꯦꯛꯅ ꯁꯤꯒꯨꯝꯕ ꯐꯤꯕꯝꯁꯦ ꯂꯥꯛꯄꯁꯤꯗ ꯇꯨꯃꯤꯟꯅ ꯂꯩꯕ ꯌꯥꯔꯛꯇꯕꯗꯨꯅꯤ꯫ ꯍꯧꯖꯤꯛ ꯑꯩꯈꯣꯏ ꯁꯤꯗꯁꯨ ꯕ꯭ꯂꯦꯛ ꯕꯦꯖ ꯊꯦꯠꯄꯒꯤ, ꯑꯗꯒꯤ ꯀꯩꯅꯣꯒꯤ ꯑꯩꯈꯣꯏꯒꯤ ꯑꯃꯨꯕ ꯐꯤꯔꯥꯜ ꯊꯦꯠꯄꯒꯤ, ꯀꯦꯟꯗꯜ ꯂꯥꯏꯇꯤꯡꯒꯤ ꯇꯧꯒꯅꯤ꯫ ꯍꯌꯦꯡ ꯑꯩꯈꯣꯏꯒꯤ ꯔꯤꯚ꯭ꯌꯨ ꯃꯤꯇꯤꯡ ꯑꯃ ꯇꯧꯔꯒ ꯃꯈꯥ ꯇꯥꯅ ꯀꯔꯤ ꯇꯧꯕ ꯌꯥꯒꯗꯒꯦ ꯍꯥꯏꯕ, ꯇꯧꯕ ꯃꯔꯝ ꯆꯥ ꯇꯧꯒꯗꯒꯦ ꯍꯥꯏꯕꯗꯨ ꯈꯟꯅꯒꯅꯤ ꯍꯥꯏꯅ ꯆꯣꯡꯊꯣꯔꯛꯏꯁꯦ, ꯁꯤ ꯇꯨꯃꯤꯟꯅ ꯂꯩꯕ ꯌꯥꯔꯛꯇꯕꯗꯨꯅꯅꯤ꯫ ꯑꯗꯨꯅ ꯁꯣꯛꯂꯛꯏꯁꯤ ꯃꯅꯤꯄꯨꯔꯒꯤ ꯃꯤꯌꯥꯝꯒꯤ ꯍꯤꯡꯅꯅꯕꯒꯤ ꯇꯉꯥꯏ ꯐꯗꯕ ꯄꯣꯠꯂꯝꯁꯤꯡꯁꯤ ꯃꯔꯨꯑꯣꯏꯅ ꯒꯧꯍꯥꯇꯤꯔꯣꯝꯗꯒꯤ ꯐꯥꯎꯔꯒ ꯄꯨꯁꯤꯜꯂꯛꯄ, ꯁꯣꯝꯗ ꯁꯤꯜꯆꯔꯂꯣꯝꯗꯕꯨ ꯂꯥꯛꯑꯁꯨ, ꯑꯃꯗꯕꯨ ꯂꯥꯛꯑꯁꯨ, ꯑꯗꯒꯤ ꯄꯦꯇ꯭ꯔꯣꯂꯤꯌꯝ ꯄ꯭ꯔꯗꯛꯃꯛꯇ ꯍꯥꯏꯔꯁꯨ, ꯁꯤ ꯏꯁꯝ ꯁꯝꯅ ꯍꯥꯏꯔꯕꯗ ꯏꯝꯐꯥꯜꯗ ꯐꯣꯡꯕ ꯈꯕꯔꯁꯤꯡꯒꯤ ꯃꯔꯛꯇꯒꯤ ꯈꯕꯔ ꯑꯃ, ꯑꯁꯥꯝꯒꯤ ꯏꯔꯥꯡꯁꯤꯅ ꯃꯔꯝ ꯑꯣꯏꯗꯨꯅ ꯆꯦ ꯄꯨꯁꯤꯜꯂꯛꯄ ꯌꯥꯗꯕꯗꯒꯤ ꯂꯃꯥꯏ ꯅꯤꯄꯥꯟꯗ ꯍꯟꯊꯕ ꯌꯥꯎꯔꯦ꯫ ꯒ꯭ꯌꯥꯁ ꯐꯪꯉꯔꯣꯏ, ꯄꯦꯇ꯭ꯔꯣꯂꯤꯌꯝ ꯄ꯭ꯔꯗꯛ, ꯊꯥꯎ ꯅꯨꯡꯒꯤ ꯑꯋꯥꯕ ꯃꯌꯥꯝ ꯂꯥꯛꯀꯅꯤ, ꯆꯥꯅ ꯊꯛꯅꯕ ꯄꯣꯠꯂꯝꯗ ꯑꯋꯥꯕ ꯃꯌꯥꯝ꯫ ꯁꯤ ꯃꯃꯥꯡꯗ ꯑꯩꯈꯣꯏꯒꯤ ꯐꯣꯔꯦꯅꯔ ꯏꯁꯨꯒꯤ ꯃꯇꯥꯡꯗ ꯑꯁꯥꯝꯗ ꯏꯔꯥꯡ ꯇꯧꯕ ꯃꯇꯝꯗ ꯃꯅꯤꯄꯨꯔꯗ ꯊꯦꯡꯅꯔꯤꯕ ꯑꯋꯥꯕ ꯃꯌꯥꯝ ꯁꯤ ꯍꯟꯗꯛꯁꯦ ꯑꯃꯨꯛ ꯊꯦꯡꯅꯔꯛꯄ ꯌꯥꯕꯒꯤ ꯄꯣꯠ ꯑꯃ ꯂꯩ꯫ ꯑꯗꯣ ꯃꯣꯏꯒꯤ ꯍꯧꯖꯤꯛ ꯇꯥꯜꯂꯤꯕ ꯗꯤꯃꯥꯟꯁꯤꯗꯤ ꯁꯤ ꯍꯟꯗꯣꯛꯑꯣ ꯍꯥꯏꯕꯅꯦꯕ꯫ ꯕꯤꯜꯗꯣ ꯍꯟꯗꯣꯛꯑꯣ ꯍꯥꯏꯕꯅꯤ, ꯍꯟꯗꯣꯛꯑꯣ ꯍꯥꯏꯕ ꯕꯤꯜꯗꯣ ꯑꯦꯛ ꯑꯣꯟꯊꯣꯛꯈ꯭ꯔꯦ꯫ ꯍꯧꯖꯤꯛ ꯑꯦꯛꯇꯣ ꯍꯟꯗꯣꯛꯑꯣ ꯍꯥꯏꯗꯣꯏꯅꯦꯕ꯫ ꯃꯁꯤ ꯑꯔꯥꯏꯕ ꯋꯥꯐꯝꯗꯤ ꯑꯣꯏꯗꯦꯕ꯫ ꯑꯗꯨꯕꯨ ꯁꯣꯝꯗ All India Union of Muslim League ꯍꯥꯏꯕ꯭ꯔꯥ, ꯑꯗꯨꯅ ꯁꯨꯄ꯭ꯔꯤꯝ ꯀꯣꯔꯠꯇ ꯑꯃꯗꯤ ꯆꯠꯈ꯭ꯔꯦ ꯁꯤꯒꯤ ꯃꯥꯌꯣꯛꯇ꯫ ꯑꯗꯣ ꯁꯨꯄ꯭ꯔꯤꯝ ꯀꯣꯔꯠꯇ ꯖꯨꯗꯤꯁꯤꯌꯦꯜ ꯔꯤꯚ꯭ꯌꯨ ꯍꯥꯏꯕ ꯑꯃꯈꯛ ꯁꯨꯄ꯭ꯔꯤꯝ ꯀꯣꯔꯠꯅ ꯂꯩꯕꯅꯤꯅ, ꯀꯩꯅꯣꯅ, ꯄꯥꯔꯂꯥꯃꯦꯟꯅ ꯁꯦꯝꯕ ꯑꯥꯏꯟꯁꯤ ꯀꯟꯁꯇꯤꯇ꯭ꯌꯨꯁꯟꯒꯤ ꯃꯥꯌꯣꯛꯇ ꯂꯩ ꯍꯥꯏꯕ ꯆꯞ ꯆꯥꯅ ꯄ꯭ꯔꯃꯥꯟ ꯇꯧꯔꯒꯗꯤ, ꯃꯗꯨ ꯀꯣꯔꯠꯅ ꯃꯗꯨ ꯆꯠꯅꯍꯟꯗꯕ ꯉꯝꯃꯦ, ꯁꯤ ꯆꯠꯅꯕ ꯌꯥꯔꯣꯏꯅ ꯆꯠꯅꯍꯟꯗꯕ ꯉꯝꯃꯦ, ꯆꯠꯅꯍꯟꯗꯕ ꯁꯨꯝ ꯌꯥꯎꯋꯦꯕ꯫ ꯑꯩꯒ ꯃꯔꯛꯁꯤꯗ ꯑꯩꯈꯣꯏꯒꯤ ꯍꯧꯔꯤꯕ ꯏꯔꯥꯡꯁꯦ ꯍꯥꯏꯇꯥꯔꯦ, ꯁ꯭ꯇꯦꯠ ꯑꯁꯤꯁꯨ ꯀꯦꯕꯀꯤ ꯃꯥꯌꯣꯛꯇ ꯌꯥꯝ ꯀꯟꯅ ꯍꯧꯔꯝꯃꯤ꯫ ꯅꯦꯁꯣꯒꯤ ꯑꯩꯈꯣꯏꯒꯤ ꯀꯝꯄꯣꯅꯦꯟ ꯑꯃ ꯑꯣꯏꯅ ꯑꯦꯝꯁꯨꯒꯤ ꯀꯥꯡꯕꯨꯁꯨ ꯍꯧꯖꯤꯛꯁꯤ ꯏꯔꯥꯡ ꯍꯧꯋꯤ ꯍꯥꯏꯕꯒꯤ ꯅꯃꯥꯗ ꯃꯅꯤꯄꯨꯔ ꯄꯨꯂꯤꯁꯅ, ꯁꯔꯀꯥꯔꯁꯤꯅ ꯐꯥꯖꯤꯟꯗꯅ ꯖꯦꯜꯗ ꯊꯝꯖꯤꯜꯂꯤ꯫ ꯅꯥꯀꯜ ꯑꯃꯔꯣꯝꯗꯅ ꯑꯦꯝꯁꯨꯒꯤ ꯊꯧꯃꯤꯁꯤꯡ ꯑꯁꯤ ꯄꯨꯡ 24ꯒꯤ ꯃꯅꯨꯡꯗ ꯊꯥꯗꯣꯔꯛꯀꯗꯕꯅꯤ, ꯅꯠꯇ꯭ꯔꯒꯗꯤ ꯁꯦꯃꯤꯁꯇꯔ ꯑꯦꯛꯖꯥꯝ ꯕꯣꯏꯀꯣꯠ ꯇꯧꯅꯤ ꯍꯥꯏꯕ ꯋꯥꯐꯝꯁꯤꯅ ꯑꯩꯒ ꯀꯃꯥꯏꯅ ꯌꯦꯡꯕ ꯌꯥꯏ? ꯈꯤꯇꯪ ꯍꯥꯏꯌꯨ꯫ ꯑꯩꯈꯣꯏꯒꯤ ꯃꯦꯟꯄꯦꯛꯅ ꯈꯣꯡꯖꯪ ꯆꯪꯁꯤꯜꯂꯛꯇ꯭ꯔ ꯐꯥꯎꯕ ꯑꯦꯝꯁꯨꯒ ꯒꯚꯔꯟꯃꯦꯟꯠꯀ ꯃꯨꯛꯅꯕ ꯑꯃ ꯊꯣꯛꯂꯛꯄꯁꯤꯅ ꯃꯔꯝ ꯑꯣꯏꯔꯒ ꯃꯅꯤꯄꯨꯔꯗꯁꯨ ꯑꯩꯈꯣꯏꯒꯤ ꯃꯍꯧꯁꯥꯒꯤ ꯐꯤꯕꯝꯗ ꯑꯀꯥꯏꯕ ꯊꯣꯛꯄ, ꯃꯤꯌꯥꯝꯒꯤ ꯁꯥꯟꯇꯤꯗ ꯑꯀꯥꯏꯕ ꯊꯣꯛꯄ, ꯀꯌꯥ ꯑꯃ ꯊꯦꯡꯅꯔꯛꯄ ꯌꯥꯕꯒꯤ ꯃꯤꯄꯥꯏꯕ ꯂꯩꯍꯟꯗꯕ ꯅꯠꯇꯦ꯫ ꯍꯧꯖꯤꯛ ꯃꯣꯏꯅ ꯗꯤꯃꯥꯟ ꯇꯧꯔꯤꯁꯤ 24 ꯑꯋꯥꯔ ꯃꯇꯨꯡꯗ ꯊꯥꯗꯣꯛꯑꯣ, ꯃꯗꯨꯁꯨ ꯋꯤꯗꯥꯎꯠ ꯑꯦꯅꯤ ꯀꯟꯗꯤꯁꯟ ꯍꯥꯏꯕꯅꯦ꯫ ꯃꯣꯏ 12, MSFꯀꯤ ꯑꯃ ꯖꯤꯔꯤꯕꯥꯝꯒꯤꯗꯨ ꯌꯥꯎꯅ 12ꯁꯤꯒꯤ ꯃꯅꯨꯡꯗ ꯃꯉꯥ ꯑꯃꯗꯤ ꯖꯦꯜꯗ ꯆꯪꯈ꯭ꯔꯦ, ꯖꯦꯜ ꯌꯧꯈ꯭ꯔꯦ꯫ ꯑꯗꯨꯒ ꯑꯇꯩꯗꯨꯅ ꯀꯩꯅꯣꯒꯤ ꯉꯁꯤ ꯐꯥꯎꯕ ꯄꯨꯂꯤꯁ ꯀꯁꯇꯗꯤ ꯔꯤꯃꯥꯟꯗ ꯊꯝꯕꯅꯤ꯫ ꯉꯁꯤ ꯀꯣꯔꯠꯇ ꯄꯨꯊꯣꯔꯛꯄ ꯃꯇꯝꯗ ꯃꯗꯨ ꯀꯣꯔꯠꯅ ꯃꯣꯏꯁꯤ ꯖꯦꯜꯗ ꯊꯥꯖꯤꯟꯈꯤꯗꯣꯔꯤꯕ꯭ꯔꯥ, ꯕꯦꯜ ꯄꯤꯗꯣꯔꯤꯕ꯭ꯔꯥ, ꯕꯦꯜ ꯄꯤꯔꯒ ꯑꯩꯈꯣꯏꯒꯤ ꯑꯦꯝꯁꯨꯅ ꯕꯦꯜ ꯂꯧ ꯍꯥꯏꯕ ꯌꯥꯔꯛꯀꯗ꯭ꯔꯥ? ꯑꯆꯧꯕ ꯋꯥꯍꯪ ꯑꯃ꯫ ꯁꯤꯗꯁꯨ ꯑꯆꯧꯕ ꯋꯥꯍꯪ ꯑꯃꯅꯦ꯫ ꯃꯤꯗꯤ ꯁꯔꯇ ꯌꯥꯎꯗꯅ, ꯀꯟꯗꯤꯁꯟ ꯌꯥꯎꯗꯅ ꯊꯥꯗꯣꯛꯑꯣꯏꯗ ꯗꯤꯃꯥꯟ ꯇꯧꯔꯤꯅꯤ꯫ ꯕꯦꯜ ꯄꯤꯒꯦ ꯍꯥꯏꯕꯗ ꯕꯦꯜ ꯂꯧꯖꯒꯦ ꯍꯥꯏꯗꯤ ꯊꯣꯛꯂꯛꯀꯗꯧ ꯃꯥꯟꯗꯦꯕ꯫ ꯑꯗꯣ ꯕꯦꯜ ꯄꯤꯕꯗ ꯕꯦꯜꯗꯨ ꯂꯧꯖꯔꯣꯏ ꯍꯥꯏꯔꯗꯤ ꯖꯨꯗꯤꯁꯤꯌꯦꯜ ꯀꯁꯇꯗꯤꯗ ꯑꯃꯨꯛꯁꯨ ꯖꯦꯜ ꯌꯧꯈꯤꯕ ꯇꯥꯕꯒꯤ ꯐꯤꯕꯝꯁꯨ ꯑꯃꯨꯛ ꯂꯩꯕ꯫ ꯑꯗꯨꯅ ꯁꯤꯁꯨ ꯑꯔꯥꯏꯕꯗꯤ ꯑꯣꯏꯗꯦ꯫ ꯃꯁꯤꯁꯨ ꯌꯥꯝ ꯑꯔꯨꯕ ꯄꯣꯠ ꯑꯃꯈꯛꯅꯤ꯫ ꯃꯁꯤꯅ ꯀꯔꯤ ꯑꯣꯏꯔꯛꯄ ꯌꯥꯕꯒꯦ ꯍꯥꯏꯕꯁꯦ ꯉꯔꯥꯡꯃꯛꯇꯗ ꯆꯤꯐ ꯃꯤꯅꯤꯁꯇꯔ ꯑꯣꯐꯤꯁꯇ ꯊꯣꯝꯖꯤꯟꯅꯕ ꯍꯣꯠꯅꯕꯗ ꯏꯔꯥꯡ ꯑꯗꯨꯝ ꯊꯣꯛꯏ꯫ ꯑꯗꯨ ꯃꯊꯪ ꯃꯊꯪ ꯁꯤꯁꯨ ꯏꯔꯥꯡ ꯕꯟ ꯅꯨꯡ ꯀꯔꯤ ꯀꯔꯥ ꯃꯌꯥꯝ ꯇꯧꯔꯛꯇꯅ ꯁꯤꯒꯤꯁꯨ ꯑꯃꯨꯛ ꯂꯥꯛꯄ ꯌꯥꯏ꯫ ꯁꯣꯝꯗꯁꯨ ꯑꯁꯣꯝꯗꯁꯨ ꯀꯦꯞꯀꯤ ꯃꯩ ꯆꯥꯛꯄ, ꯁꯣꯝꯗꯁꯨ ꯁꯥꯇ꯭ꯔ ꯐꯥꯖꯤꯟꯈꯤꯕꯗꯨꯅ ꯃꯔꯝ ꯑꯣꯏꯔꯒ ꯃꯗꯨꯗꯒꯤ ꯊꯣꯛꯂꯛꯄ ꯀꯩꯅꯣꯗ ꯃꯩ ꯆꯥꯛꯄ ꯐꯤꯕꯝꯁꯨ ꯂꯥꯛꯄꯁꯨ ꯌꯥꯔꯤ꯫ ꯑꯗꯨꯅ ꯃꯁꯤ ꯃꯃꯥꯡꯗꯁꯨ ꯀꯌꯥꯔꯛ ꯑꯩꯈꯣꯏ ꯊꯦꯡꯅꯈ꯭ꯔꯕꯅꯤ, ꯁꯥꯇ꯭ꯔ ꯐꯥꯔꯨꯔꯒ ꯊꯥꯗꯣꯛꯄꯁꯦ꯫ ꯃꯁꯤ ꯊꯥꯗꯣꯛꯄ ꯌꯥꯗꯦꯗꯤ ꯂꯩꯄꯣꯟꯇꯦ꯫ ꯑꯗꯨ ꯒꯚꯔꯟꯃꯦꯟꯠꯅ ꯑꯗꯨꯝ ꯉꯁꯤ ꯐꯥꯎꯕꯒꯤ ꯃꯅꯨꯡꯗ ꯁꯥꯇ꯭ꯔ ꯑꯃꯠꯇ ꯀꯩꯅꯣꯅ ꯒꯚꯔꯟꯃꯦꯟꯠꯅ ꯏꯔꯥꯡ ꯇꯧꯕꯒꯤ ꯏꯍꯧ ꯍꯧꯕꯒꯤ ꯐꯥꯕꯗ ꯊꯥꯗꯣꯛꯈꯤꯗꯕ ꯑꯃꯠꯇ ꯌꯥꯎꯗꯦꯅ ꯈꯜꯂꯤ꯫ ꯑꯗꯣ ꯍꯟꯗꯛꯀꯤ ꯃꯇꯥꯡꯁꯤ ꯀꯩꯗꯧꯒꯗꯣꯏꯅꯣꯁꯨ, ꯀꯔꯤ ꯐꯤꯕꯝ ꯂꯥꯛꯀꯗꯧꯅꯣ ꯍꯥꯏꯕꯗꯤ ꯈꯪꯗꯦ꯫ ꯑꯗꯨꯕꯨ ꯍꯥꯟꯅꯒꯤꯗꯨ ꯌꯦꯡꯉꯨꯔꯒꯗꯤ ꯊꯥꯗꯣꯛꯑꯣꯏ ꯍꯥꯏꯅꯤꯡꯉꯥꯏꯁꯨ ꯂꯩꯇꯦ, ꯊꯥꯗꯣꯔꯛꯀꯅꯤ ꯍꯥꯏꯕꯁꯨ ꯉꯝꯗꯦ꯫ ꯑꯗꯨꯅ ꯆꯤꯡꯅꯕ ꯃꯤꯄꯥꯏꯅꯤꯡꯉꯥꯏ ꯑꯣꯏꯍꯜꯂꯛꯏꯗꯤ ꯁꯥꯇ꯭ꯔ ꯐꯥꯕꯗꯒꯤ ꯑꯣꯏꯔꯛꯏꯕ ꯐꯤꯕꯝꯁꯤꯅ ꯀꯔꯤ ꯊꯣꯛꯍꯜꯂꯛꯀꯗꯒꯦ ꯍꯥꯏꯕꯗꯨꯅꯤ꯫ ꯌꯥꯝ ꯅꯨꯡꯉꯥꯏꯖꯩ꯫ ꯑꯩꯒ ꯃꯈꯥ ꯇꯥꯕ ꯋꯥꯐꯝꯁꯤꯡ ꯈꯟꯅꯗ꯭ꯔꯤꯉꯩ ꯃꯥꯡꯑꯣꯏꯅꯅ ꯑꯇꯦꯟꯕ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯗꯤꯁꯇ꯭ꯔꯤꯛ ꯍꯣꯁꯄꯤꯇꯥꯜ ꯑꯍꯨꯝ ꯃꯦꯗꯤꯀꯦꯜ ꯀꯣꯂꯦꯖ ꯑꯣꯟꯈꯠꯅꯅꯕ ꯄ꯭ꯔꯣꯖꯦꯛ ꯁꯦꯝꯕ ꯂꯣꯏꯔꯦ ꯍꯥꯏꯕ ꯍꯦꯜꯊ ꯃꯤꯅꯤꯁꯇꯔꯒꯤ ꯋꯥꯐꯝ, ꯂꯥꯏ ꯍꯔꯥꯎꯕꯁꯨ ꯁꯪꯀꯤꯔꯇꯟꯒꯨꯝꯅ ꯍꯦꯔꯤꯇꯦꯖ ꯂꯤꯁꯇ ꯆꯟꯅꯅꯕ ꯍꯣꯠꯅꯒꯅꯤ ꯍꯥꯏꯕꯒꯤ ꯋꯥꯐꯝꯁꯤꯡ ꯅꯩꯅꯖꯒꯦ꯫ ꯑꯇꯦꯟꯕ ꯕ꯭ꯔꯦꯛ ꯑꯃꯇꯪ ꯂꯧꯖꯒꯦ꯫ Your favorite satellite channel, Times of Manipur, Tom TV, is now on Airtel Digital TV on channel number 646. ꯑꯅꯧꯕ ꯑꯃꯗꯤ ꯅꯨꯡꯉꯥꯏꯕ ꯄꯥꯎ, ꯒꯣꯔꯃꯦꯟꯒꯤ ꯊꯕꯛ ꯑꯃ ꯁꯣꯏꯗꯅ ꯐꯪꯕ ꯌꯥꯔꯒꯅꯤ꯫ ICS coaching ꯁꯦꯟꯇꯔꯅ 100% job ꯐꯪꯅꯕꯒꯤꯗꯃꯛꯇ ꯒꯦꯔꯦꯟꯇꯤ ꯄꯤꯗꯨꯅ ꯂꯥꯛꯂꯤ꯫ ꯏꯟꯗꯤꯌꯥꯒꯤ ꯑꯣꯏꯅ ꯁꯔꯀꯥꯔꯒꯤ ꯊꯕꯛ ꯈ꯭ꯋꯥꯏꯗꯒꯤ ꯃꯁꯤꯡ ꯍꯦꯟꯅ ꯐꯪꯍꯜꯂꯤꯕ ICS coaching centre ꯏꯝꯐꯥꯜꯗꯁꯨ ꯍꯥꯡꯂꯒꯅꯤ꯫ ICSꯀꯤ ꯊꯣꯏꯗꯣꯛꯄ ꯐꯤꯆꯔꯁꯤꯡꯗꯤ ꯀꯣꯔꯁ ꯑꯃꯈꯛꯀꯤ ꯄ꯭ꯔꯤꯄꯦꯔꯦꯁꯟ ꯇꯧꯕꯤꯔꯒ ꯇꯣꯉꯥꯟ ꯇꯣꯉꯥꯟꯕ ꯗꯤꯄꯥꯔꯠꯃꯦꯟꯁꯤꯡꯒꯤ, ꯍꯥꯏꯕꯗꯤ banking, railway, post office, home, teaching, defence, court ꯍꯥꯏꯔꯤꯕꯁꯤꯡ ꯑꯁꯤꯗꯩꯁꯤꯗ ꯊꯕꯛ ꯂꯥꯏꯅ ꯐꯪꯍꯜꯂꯒꯅꯤ꯫ ICSꯀꯤ ꯇꯤꯆꯤꯡ ꯃꯦꯊꯗꯅ ꯃꯤꯅꯤꯠ 4 ꯅꯠꯇ꯭ꯔꯒ 5 ꯆꯪꯒꯗꯕ ꯀꯣꯏꯁꯟꯁꯤꯡꯕꯨ ꯁꯦꯀꯦꯟ 3 ꯅꯠꯇ꯭ꯔꯒ 4ꯗ ꯁꯣꯜꯐ ꯇꯧꯕ ꯉꯝꯍꯜꯂꯤ꯫ ꯏꯝꯐꯥꯜꯗ ꯂꯩꯔꯤꯕ ICS coaching ꯁꯦꯟꯇꯔꯗ ꯕꯣꯔꯗꯤꯡꯒꯤ ꯈꯨꯗꯣꯡꯆꯥꯕꯁꯨ ꯊꯝꯖꯔꯤ꯫ For details, please contact ICS Coaching Centre Imphal, Keisamthong ꯍꯣꯗꯥꯝ ꯂꯩꯔꯛ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯑꯩꯒ ꯃꯈꯥ ꯇꯥꯅ ꯑꯩꯈꯣꯏꯒꯤ ꯗꯤꯁꯇ꯭ꯔꯤꯛ ꯍꯣꯁꯄꯤꯇꯥꯜ ꯑꯍꯨꯝ ꯃꯦꯗꯤꯀꯦꯜ ꯀꯣꯂꯦꯖ ꯑꯣꯟꯅꯕ ꯄ꯭ꯔꯣꯖꯦꯛ ꯁꯦꯝꯕ ꯂꯣꯏꯁꯤꯜꯂꯛꯂꯦ ꯍꯥꯏꯕꯒꯤ ꯋꯥꯐꯝꯁꯤ, ꯁꯤꯒꯤ ꯈꯟꯅꯗ꯭ꯔꯤꯉꯩ ꯃꯥꯡꯑꯣꯏꯅꯅ ꯑꯩꯈꯣꯏꯒꯤ ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠ S ꯖꯥꯗꯨꯃꯅꯤꯅ ꯐꯣꯡꯗꯣꯛꯄꯁꯤ ꯑꯩꯈꯣꯏꯒꯤ ꯁ꯭ꯇꯦꯠ ꯑꯁꯤꯗ ꯆꯠꯅꯔꯤꯕ ꯆꯠꯅꯕ ꯍꯧꯈ꯭ꯔꯕ ꯑꯩꯈꯣꯏ ILPꯒꯤ ꯁꯤꯁꯇꯦꯝꯁꯤ ꯁꯤꯗ ꯕꯦꯁ ꯏꯌꯥꯔ ꯈꯥꯏꯕꯒꯤ ꯃꯊꯧ ꯇꯥꯗꯦ ꯍꯥꯏꯕ ꯋꯥꯐꯝ ꯑꯃꯈꯛ ꯖꯥꯗꯨꯃꯅꯤꯅ ꯐꯣꯡꯗꯣꯛꯏꯕ ꯋꯥꯐꯝꯁꯤ ꯀꯃꯥꯏꯅ ꯌꯦꯡꯕ ꯌꯥꯏ? ꯑꯗꯨꯒ ꯃꯤꯌꯥꯝꯅꯗꯤ ꯑꯇꯣꯞ ꯑꯇꯣꯞꯄ JAC ILPsꯀꯤ ꯀꯥꯡꯕꯨꯅꯗꯤ ꯕꯦꯁ ꯏꯌꯥꯔꯒꯤ ꯋꯥꯐꯝ ꯑꯃꯈꯛꯁꯨ ꯄꯨꯊꯣꯛꯏ, ꯑꯗꯨꯕꯨ ꯖꯥꯗꯨꯃꯅꯤꯅ ꯐꯣꯡꯗꯣꯛꯏꯕ ꯕꯦꯁ ꯏꯌꯥꯔꯒꯤ ꯃꯊꯧ ꯇꯥꯗꯦ ꯍꯥꯏꯕꯁꯦ, ꯃꯁꯤꯅ ꯑꯩꯈꯣꯏꯒꯤ ꯁ꯭ꯇꯦꯠ ꯑꯁꯤꯗ ꯑꯃꯁꯨꯡ ꯏꯟꯅꯔ ꯂꯥꯏꯟ ꯄꯥꯔꯃꯤꯠ ꯁꯤꯁꯇꯦꯝꯗ ꯀꯔꯤ ꯂꯥꯛꯄ ꯌꯥꯕꯒꯦ ꯍꯥꯏꯗꯣ ꯑꯩꯒ ꯈꯤꯇꯪ ꯊꯝꯕꯤꯔꯝꯃꯨ꯫ ꯃꯁꯤꯗ ꯂꯨꯔꯤꯕ ꯋꯥꯐꯝꯁꯦ, ꯃꯄꯥꯟꯗꯒꯤ ꯆꯪꯉꯛꯄ ꯃꯤ, ꯃꯤꯇꯣꯞ ꯍꯥꯏꯇꯥꯔꯦ, ꯐꯣꯔꯦꯅꯔ ꯅꯠꯇꯕ ꯑꯩꯈꯣꯏ ꯂꯩꯕꯥꯛ ꯃꯅꯨꯡꯒꯤ ꯑꯣꯏꯕ ꯐꯣꯔꯦꯅꯔꯁꯤꯗꯤ ꯐꯣꯔꯦꯅꯔ ꯑꯦꯛꯅ ꯑꯗꯨꯝ ꯀꯩꯅꯣ ꯇꯧꯖꯕꯅꯤ, ꯃꯣꯏꯗꯤ ꯐꯣꯔꯦꯅꯔꯅꯤ ꯍꯥꯏꯕꯁꯤ ꯈꯪꯉꯗꯤ ꯑꯗꯨꯝ ꯐꯥꯕ ꯄꯨꯟꯕ ꯌꯥꯕ, ꯖꯦꯜꯗ ꯊꯝꯕ, ꯑꯗꯒꯤ ꯗꯤꯄꯣꯔꯇꯦꯁꯟ ꯇꯧꯕ ꯌꯥꯕ ꯄꯣꯠꯅꯤ꯫ ꯐꯣꯔꯦꯅꯔꯁꯤ ꯌꯥꯝ ꯂꯥꯏ꯫ ꯐꯣꯔꯦꯅꯔꯅꯦ ꯍꯥꯏꯕꯕꯨ ꯑꯥꯏꯗꯦꯟꯇꯤꯐꯥꯏ ꯇꯧ ꯉꯝꯃꯒꯗꯤ ꯃꯣꯏꯒꯤ ꯀꯩꯅꯣ ꯇꯧ, ꯗꯤꯜ ꯇꯧꯅꯕ ꯑꯥꯏꯟ ꯑꯃ ꯂꯩꯖꯕ ꯄꯣꯠꯅꯤ ꯐꯣꯔꯦꯅꯔ ꯑꯦꯛꯁꯦ꯫ ꯑꯗꯨꯒ ꯑꯩꯈꯣꯏꯒꯤ ꯏꯟꯗꯤꯌꯥ ꯃꯅꯨꯡꯒꯤ ꯏꯟꯗꯤꯌꯥꯟ ꯁꯤꯇꯤꯖꯟꯁꯤꯡ ꯑꯩꯈꯣꯏꯒꯤ ꯁ꯭ꯇꯦꯠꯁꯤꯗ ꯂꯩꯔꯕ, ꯆꯪꯉꯛꯄ, ꯂꯩꯔꯕꯁꯤꯡꯗꯨꯒꯤ ꯃꯅꯨꯡꯗ ꯑꯩꯈꯣꯏꯒꯤ ꯍꯥꯟꯅꯗꯒꯤ ꯉꯜꯂꯤꯉꯩ ꯃꯇꯝꯗꯒꯤ ꯂꯩꯔꯛꯄꯁꯦ, ꯃꯌꯥꯝꯅ ꯍꯥꯏꯅꯔꯤꯕ 1951ꯒꯤ ꯃꯃꯥꯡꯗꯒꯤ ꯂꯩꯔꯛꯄꯁꯨ ꯌꯥꯎꯏ꯫ ꯑꯗꯨꯒꯤ ꯃꯇꯨꯡꯗ ꯂꯩꯔꯛꯄ, ꯍꯧꯖꯤꯛ ꯐꯥꯎꯗ ꯆꯪꯉꯛꯏꯕ ꯃꯌꯥꯝꯁꯤꯒꯤ ꯃꯅꯨꯡꯁꯤꯗ ꯑꯩꯈꯣꯏꯒꯤ ꯃꯁꯥ ꯃꯁꯥꯒꯤ ꯃꯤꯡꯗ ꯄꯇꯥ ꯂꯩꯕ ꯈꯔꯗꯤ ꯌꯥꯎꯔꯝꯒꯗ꯭ꯔꯥ ꯍꯥꯏꯅ ꯈꯜꯂꯤ꯫ ꯑꯗꯣ ꯄꯇꯥ ꯇꯥꯗꯅ ꯃꯥꯒꯤ ꯌꯨꯝ ꯏꯪꯈꯣꯜ ꯑꯃ ꯂꯤꯡꯗꯅ ꯄꯇꯥ ꯂꯩꯈ꯭ꯔꯒꯗꯤ ꯃꯥꯁꯤ ꯀꯃꯥꯏꯅ ꯇꯧꯗꯅ ꯑꯃꯨꯛ ꯃꯥꯒꯤ ꯂꯝꯁꯤ ꯃꯠꯀꯗꯒꯦ ꯍꯥꯏꯕꯒꯤ ꯄꯣꯠ ꯑꯃ, ꯃꯁꯤ ꯀꯣꯔꯠꯀꯤ ꯀꯔꯤꯒꯤ ꯀꯩꯅꯣꯁꯨ ꯑꯃ ꯂꯥꯛꯀꯗꯧꯕ ꯃꯥꯜꯂꯦ, ꯑꯩꯈꯣꯏꯒꯤ ꯑꯥꯏꯟꯒꯤ ꯑꯣꯏꯕ ꯀꯩꯅꯣꯁꯨ ꯂꯥꯛꯀꯗꯧꯕ ꯃꯥꯜꯂꯦ꯫ ꯑꯗꯨꯒ ꯍꯧꯖꯤꯛꯀꯤ ꯑꯩꯈꯣꯏ ꯖꯥꯗꯨꯃꯅꯤ ꯁꯥꯍꯦꯕꯅ ꯍꯥꯏꯕꯤꯔꯤꯁꯤ, ꯃꯣꯏ ꯂꯣꯏꯅꯃꯛ ꯍꯦꯛꯇ ꯏꯟꯗꯤꯖꯤꯅꯁ ꯄꯤꯄꯜ ꯄꯣꯄꯨꯂꯦꯁꯟ ꯅꯠꯇꯕ, ꯏꯟꯗꯤꯖꯤꯅꯁ ꯄꯤꯄꯜ ꯅꯠꯇꯕ ꯍꯦꯛꯇ ꯈꯨꯗꯤꯡꯃꯛ ꯁꯤ ꯄꯥꯁ ꯄꯤꯔꯒ ꯃꯥ ꯂꯩꯅꯤꯡꯕ ꯂꯩꯅꯤꯡꯕ ꯆꯍꯤ 5 ꯂꯩꯒꯦꯔꯥ 10 ꯂꯩꯒꯦꯔꯥ ꯄꯥꯁ ꯂꯧꯔ ꯂꯧꯔꯒ ꯂꯩꯒꯗꯧꯅꯤ ꯍꯥꯏꯕꯒꯤ ꯄꯣꯠꯇꯨ ꯃꯥꯜꯂꯦ꯫ ꯑꯗꯣ ꯃꯁꯤ ꯀꯃꯥꯏꯅ ꯇꯧꯒꯗꯧꯅꯣ ꯍꯥꯏꯕꯗꯤ ꯍꯧꯖꯤꯛꯃꯛꯀꯤ ꯑꯣꯏꯅꯗꯤ ꯒꯚꯔꯟꯃꯦꯟꯠꯀꯤ ꯃꯥꯏꯀꯩꯗꯒꯤ ꯔꯨꯜ ꯑꯦꯟ ꯔꯤꯒꯨꯂꯦꯁꯟ ꯊꯣꯛꯄꯁꯨ ꯊꯦꯡꯅꯗ꯭ꯔꯤ꯫ ꯀꯔꯤ ꯍꯥꯏꯔꯛꯀꯗꯕꯅꯣ ꯍꯥꯏꯕꯗꯨ ꯒꯚꯔꯟꯃꯦꯟꯠꯅ ꯂꯧꯔꯛꯄ ꯀꯩꯅꯣꯗꯨ ꯌꯦꯡꯗ꯭ꯔꯒꯗꯤ ꯍꯧꯖꯤꯛꯃꯛꯀꯤ ꯑꯣꯏꯅꯕꯁꯤ ꯍꯥꯏꯕ ꯂꯨꯒꯗꯧꯕ ꯃꯥꯜꯂꯦ꯫ ꯑꯗꯨ ꯂꯨꯔꯤꯕ ꯀꯩꯅꯣꯗꯤ ꯏꯁꯦꯡ ꯁꯦꯡꯅ ꯑꯩꯅ ꯍꯥꯏꯖꯅꯤꯡꯉꯤꯗꯤ ꯄꯇꯥ ꯄꯥꯏꯔꯒ ꯂꯩꯈꯤꯕ ꯀꯥꯡꯕꯨꯁꯦ ꯀꯃꯥꯏꯅ ꯇꯧꯒꯗꯒꯦ ꯍꯥꯏꯕꯒꯤ ꯑꯔꯨꯕ ꯄꯣꯠ, ꯑꯆꯧꯕ ꯋꯥꯍꯪ ꯑꯃ꯫ ꯃꯣꯏꯁꯦ, ꯋꯥꯍꯪ ꯑꯃꯗꯤ ꯑꯣꯏ꯫ ꯃꯣꯏꯒꯤ ꯂꯝꯒꯗꯣ ꯒꯚꯔꯟꯃꯦꯟꯠꯅ ꯂꯧꯁꯤꯜꯂꯒ ꯀꯝꯄꯦꯟꯁꯦꯁꯟꯒ ꯄꯤꯔꯒ, ꯁꯦ ꯂꯝ ꯒꯚꯔꯟꯃꯦꯟꯠꯅ ꯂꯧꯁꯤꯟꯕ ꯌꯥꯏ, ꯂꯅꯥꯏ ꯄꯇꯥ ꯂꯦꯟꯁꯤ ꯒꯚꯔꯟꯃꯦꯟꯠꯅ ꯂꯧꯁꯤꯟꯕ ꯌꯥꯏꯗꯅ, ꯑꯦꯀ꯭ꯋꯤꯖꯤꯁꯟ ꯇꯧꯕ, ꯂꯦꯟ ꯑꯦꯀ꯭ꯋꯤꯖꯤꯁꯟ ꯑꯦꯛꯀꯤ ꯃꯇꯨꯡ ꯏꯟꯅ꯫ ꯃꯇꯨꯡ ꯏꯟꯅ ꯃꯈꯥꯗ꯫ ꯑꯗꯨꯅ ꯅꯪꯒꯤ ꯂꯝꯁꯦ ꯒꯚꯔꯟꯃꯦꯟꯠꯅ ꯂꯧꯁꯤꯜꯂꯦ, ꯀꯝꯄꯦꯟꯁꯦꯁꯟ ꯂꯨꯄꯥ ꯑꯗꯨꯛꯀ ꯄꯤꯔꯒ, ꯀꯝꯄꯦꯟꯁꯦꯁꯟꯒ ꯄꯤꯔꯒ ꯂꯧꯁꯤꯟꯕ ꯈꯣꯠꯆꯤꯟꯕ ꯇꯧꯔꯛꯀꯗ꯭ꯔꯥ? ꯑꯗꯨ ꯍꯧꯖꯤꯛ ꯒꯚꯔꯟꯃꯦꯟꯠꯅ ꯂꯧꯔꯛꯀꯗꯕ ꯀꯩꯅꯣꯗꯨꯗ ꯑꯗꯨꯝ ꯌꯦꯡꯕ ꯇꯥꯕꯅꯤ꯫ ꯑꯩꯍꯥꯛ ꯃꯇꯝꯁꯨ ꯂꯣꯏꯁꯤꯜꯂꯛꯄꯒ ꯂꯣꯏꯅꯅ ꯑꯩꯈꯣꯏꯒꯤ ꯗꯤꯁꯇ꯭ꯔꯤꯛ ꯍꯣꯁꯄꯤꯇꯥꯜ ꯑꯍꯨꯝ ꯃꯦꯗꯤꯀꯦꯜ ꯀꯣꯂꯦꯖ ꯑꯣꯟꯅꯅ ꯄ꯭ꯔꯣꯖꯦꯛ ꯁꯦꯝꯕ ꯂꯣꯏꯁꯤꯜꯂꯛꯂꯦ ꯍꯥꯏꯕ ꯑꯩꯈꯣꯏꯒꯤ ꯍꯦꯜꯊ ꯃꯤꯅꯤꯁꯇꯔ ꯑꯦꯜ ꯖꯌꯦꯟꯇꯀꯨꯃꯥꯔꯅ ꯉꯔꯥꯡꯁꯦ ꯇꯦꯡꯅꯧꯄꯜꯗ ꯄꯥꯡꯊꯣꯛꯄ ꯊꯧꯔꯝ ꯑꯃꯈꯛꯇ ꯐꯣꯡꯗꯣꯛꯄꯒꯤ ꯋꯥꯐꯝꯁꯤ ꯄꯣꯛꯅꯐꯝꯒꯤ ꯄꯥꯎꯆꯦꯗ ꯌꯥꯎꯔꯤ꯫ ꯍꯧꯖꯤꯛꯁꯤ ꯍꯦꯜꯊ ꯁꯦꯛꯇꯔꯗ ꯁ꯭ꯇꯦꯠ ꯑꯁꯤꯒꯤ ꯆꯍꯤ ꯈꯔꯁꯤꯗꯗꯤ ꯑꯍꯣꯡꯕ ꯂꯥꯛꯄꯒꯤ ꯃꯃꯤ ꯆꯥꯎꯅ ꯇꯥꯔꯤ꯫ ꯑꯗꯨꯕꯨ ꯗꯤꯁꯇ꯭ꯔꯤꯛ ꯍꯣꯁꯄꯤꯇꯥꯜꯁꯤꯡ ꯃꯦꯗꯤꯀꯦꯜ ꯀꯣꯂꯦꯖ ꯑꯣꯟꯈꯠꯂꯛꯄꯒꯤ ꯋꯥꯈꯜꯂꯣꯟꯁꯤ, ꯁꯔꯀꯥꯔꯒꯤ ꯋꯥꯈꯜꯂꯣꯟꯁꯤ ꯑꯩꯈꯣꯏꯅ ꯑꯐꯕꯅꯦꯅ ꯂꯧꯕꯤꯕ꯭ꯔꯥ? ꯑꯗꯨꯒ ꯃꯁꯤꯒꯤ ꯄ꯭ꯔꯣꯖꯦꯛ ꯁꯦꯝꯕ ꯂꯣꯏꯔꯦ ꯍꯥꯏꯔꯕꯅꯤꯅ ꯃꯁꯤ ꯊꯕꯛ ꯑꯣꯏꯅ ꯊꯨꯅ ꯄꯥꯡꯊꯣꯛꯍꯟꯅꯤꯡꯕꯒꯤ ꯋꯥꯈꯜꯒꯗꯤ ꯀꯔꯤ ꯂꯩꯕꯒꯦ ꯍꯥꯏꯕꯗꯨ ꯈꯤꯇꯪ ꯍꯥꯏꯕꯤꯌꯨ꯫ ꯃꯦꯗꯤꯀꯦꯜ ꯀꯣꯂꯦꯖꯁꯤ ꯑꯩꯈꯣꯏꯒꯤ ꯔꯤꯝꯁ, ꯀꯩꯅꯣ, ꯖꯦꯅꯤꯝꯁ ꯂꯤꯡꯕꯒ ꯍꯧꯖꯤꯛ ꯑꯍꯨꯝ ꯂꯤꯡꯒꯅꯤ ꯍꯥꯏꯔꯤꯁꯤꯒ ꯈꯦꯠꯅꯩ꯫ ꯖꯦꯅꯤꯝꯁꯇꯤ ꯁ꯭ꯇꯦꯠ ꯒꯚꯔꯟꯃꯦꯟꯠꯅ ꯍꯦꯛꯇ ꯀꯩꯅꯣ ꯇꯧꯔꯒ ꯂꯤꯡꯈꯠꯆꯕ ꯑꯃ, ꯑꯗꯣ ꯍꯧꯖꯤꯛꯀꯤ ꯑꯍꯨꯝꯁꯤꯗꯤ ꯁꯦꯟꯇꯔꯒꯤ ꯁ꯭ꯀꯤꯝ ꯑꯃꯒꯤ ꯃꯈꯥꯗ, ꯁꯦꯟꯇꯔꯒꯤ ꯐꯟꯗꯤꯡ ꯃꯈꯥꯗ ꯂꯤꯡꯒꯗꯧꯕ, ꯀꯩꯅꯣ, ꯑꯣꯟꯈꯠꯀꯗꯕꯅꯤ ꯗꯤꯁꯇ꯭ꯔꯤꯛ ꯍꯣꯁꯄꯤꯇꯥꯜꯁꯤ, ꯀꯩꯅꯣꯗ, ꯀꯣꯂꯦꯖ ꯑꯣꯟꯒꯗꯣꯔꯤꯁꯦ꯫ ꯑꯗꯣ ꯃꯣꯏꯒꯤ ꯀ꯭ꯔꯥꯏꯇꯦꯔꯤꯌꯥ ꯈꯔꯗꯤ ꯄꯤꯕꯅꯤ꯫ ꯑꯩꯈꯣꯏ ꯕꯦꯗ ꯑꯗꯨꯛ ꯂꯩꯕ, ꯑꯗꯨ ꯂꯩꯕ, ꯑꯗꯥ ꯂꯩꯕ ꯍꯥꯏꯅ ꯃꯗꯨ ꯀꯩꯅꯣ ꯐꯨꯜꯐꯤꯜ ꯇꯧꯗ꯭ꯔꯒꯗꯤ ꯑꯃꯨꯛ ꯌꯥꯗꯕ꯫ ꯃꯔꯨ ꯑꯣꯏꯅ ꯆꯨꯔꯆꯥꯟꯄꯨꯔꯁꯤ ꯑꯣꯏꯌꯦꯅ ꯍꯥꯏꯅꯕꯅꯤ꯫ ꯆꯨꯔꯆꯥꯟꯄꯨꯔꯁꯤ ꯑꯣꯟꯕ ꯌꯥꯅꯤ ꯍꯥꯏꯅ, ꯑꯇꯣꯞꯄ ꯑꯅꯤꯗꯨ ꯀꯔꯝꯕ ꯑꯣꯏꯒꯗꯧꯅꯣ ꯍꯧꯖꯤꯛꯃꯛꯀꯤꯗꯤ ꯈꯪꯕ ꯉꯝꯗ꯭ꯔꯤ꯫ ꯑꯗꯨꯒ ꯆꯨꯔꯆꯥꯟꯄꯨꯔꯁꯤꯃꯛꯇꯤ ꯍꯥꯟꯅ ꯑꯩꯈꯣꯏꯒꯤ ꯀꯪꯒ꯭ꯔꯦꯁ ꯒꯚꯔꯟꯃꯦꯟꯠ ꯂꯩꯔꯤꯉꯩꯗꯁꯨ ꯑꯩꯈꯣꯏꯒꯤ ꯃꯦꯗꯤꯀꯦꯜ ꯀꯣꯂꯦꯖ ꯑꯣꯟꯅꯕ ꯀꯦꯕꯤꯅꯦꯠꯅ ꯋꯥꯔꯦꯞ ꯂꯧꯔꯒ ꯑꯩꯈꯣꯏ DPRꯒ ꯁꯥꯗꯅ ꯈꯣꯠꯇꯅ ꯑꯁꯣꯝꯗꯒꯤ ꯄꯩꯁꯥ ꯀꯩꯅꯣ ꯇꯧꯅꯕ ꯊꯥꯕ ꯈꯣꯠꯄ ꯇꯧꯕꯁꯨ ꯂꯩꯗꯤ ꯂꯩꯈꯤꯕꯅꯤ꯫ ꯑꯗ ꯃꯦꯗꯤꯀꯦꯜ ꯀꯣꯂꯦꯖꯁꯤ ꯌꯥꯝꯅ ꯗꯔꯀꯥꯔ ꯑꯣꯏꯔꯤꯁꯤ ꯇꯝꯅꯤꯡꯕ ꯃꯌꯥꯝ ꯑꯃ ꯁꯤꯠ ꯐꯪꯗꯗꯅ ꯇꯝꯕ ꯉꯝꯗꯅ ꯂꯩ꯫ ꯑꯗꯨꯅ ꯏꯟꯗꯤꯌꯥ ꯒꯚꯔꯟꯃꯦꯟꯠꯅ ꯕꯤꯔꯦꯟ ꯀꯣꯂꯦꯖꯁꯤ ꯌꯥꯔꯤꯈꯩ ꯂꯤꯡꯈꯠꯅꯕꯒꯤ ꯀꯩꯅꯣ ꯑꯃꯈꯛꯅꯤ ꯍꯧꯖꯤꯛ ꯏꯟꯗꯤꯌꯥ ꯒꯚꯔꯟꯃꯦꯟꯠꯅ ꯈꯣꯡ ꯊꯥꯡꯖꯤꯜꯂꯛꯏꯁꯤꯁꯨ꯫ ꯑꯗꯒꯤ ꯑꯩꯈꯣꯏꯒꯤ ꯃꯦꯗꯤꯀꯦꯜ ꯄ꯭ꯔꯣꯐꯦꯁꯅꯦꯜ ꯍꯥꯏꯒꯗ꯭ꯔꯥ, ꯃꯦꯗꯤꯀꯦꯜ ꯄ꯭ꯔꯣꯐꯦꯁꯟꯗ ꯂꯩꯕ ꯃꯤꯁꯤꯡ, ꯗꯣꯛꯇꯔꯁꯤꯡꯒꯤ ꯃꯁꯤꯡꯁꯨ ꯑꯋꯥꯠꯄ ꯌꯥꯝ ꯂꯩꯕ꯫ ꯑꯩꯈꯣꯏꯒꯤ ꯗꯥꯛꯇꯔ ꯑꯃꯒ ꯑꯅꯥꯕ ꯀꯌꯥꯒ ꯄꯥꯟꯅꯒꯗꯧꯅꯣ ꯍꯥꯏꯕꯗꯣ, ꯃꯥꯒꯤ ꯅꯤꯌꯣꯝ ꯑꯃ ꯂꯩꯖꯔꯤꯅꯦꯕ꯫ ꯌꯥꯝ ꯂꯥꯞꯊꯣꯛꯈ꯭ꯔꯕ, ꯍꯦꯟꯗꯣꯛꯈ꯭ꯔꯕ ꯃꯤꯁꯤ꯫ ꯑꯗꯨꯅ ꯑꯋꯥꯠꯄ ꯃꯌꯥꯝ ꯑꯃ ꯂꯩꯕꯗꯨꯅ ꯃꯔꯝ ꯑꯣꯏꯔꯒ ꯃꯦꯗꯤꯀꯦꯜ ꯀꯣꯂꯦꯖ, ꯑꯍꯦꯟꯕ ꯃꯦꯗꯤꯀꯦꯜ ꯀꯣꯂꯦꯖ ꯂꯤꯡꯗꯕ ꯌꯥꯗꯦ ꯍꯥꯏꯕꯒꯤ ꯀꯩꯅꯣ ꯑꯃꯈꯛ ꯂꯩꯔꯛꯄꯒ ꯂꯣꯏꯅꯅ ꯑꯩꯈꯣꯏꯒꯤ ꯃꯅꯤꯄꯨꯔꯗꯁꯨ ꯑꯩꯈꯣꯏꯒꯤ ꯑꯅꯤ ꯑꯍꯨꯝ ꯂꯤꯡꯕ ꯌꯥꯕꯒꯤ ꯈꯨꯗꯣꯡꯆꯥꯕ ꯑꯃ ꯂꯥꯛꯄꯗꯨꯗ ꯁ꯭ꯇꯦꯠ ꯒꯚꯔꯟꯃꯦꯟꯠꯅ ꯑꯩꯈꯣꯏꯒꯤ ꯂꯤꯡꯅꯅꯕ ꯀꯦꯕꯤꯅꯦꯠꯅ ꯋꯥꯔꯦꯞ ꯂꯧꯈꯤꯕꯅꯤ꯫ ꯃꯁꯤꯒꯤꯁꯦ ꯀꯦꯕꯤꯅꯦꯠꯇ ꯄꯨꯊꯣꯛꯇꯅ ꯈꯟꯅꯗꯅ ꯋꯥꯔꯦꯞ ꯂꯧꯈ꯭ꯔꯕ ꯂꯩꯕꯅꯤ꯫ ꯑꯗꯣ ꯌꯥꯝ ꯊꯨꯅ ꯇꯧꯔꯛꯀꯅꯦꯅ ꯊꯥꯖꯩ꯫ ꯑꯗꯨꯒ ꯃꯁꯤꯒꯤ ꯀꯩꯅꯣꯁꯤ ꯂꯥꯛꯄ ꯃꯇꯝꯗ ꯑꯩꯈꯣꯏꯒꯤ ꯖꯦꯅꯤꯝꯁ ꯂꯥꯛꯄꯗꯒꯤ ꯃꯅꯤꯄꯨꯔꯒꯤ ꯁꯤꯠꯁꯦ ꯍꯦꯟꯅ ꯐꯪꯒꯠꯂꯛꯏꯅꯦꯕ꯫ ꯁꯤꯗ ꯑꯩꯈꯣꯏꯒꯤ 15% ꯑꯃꯅ ꯁꯦꯟꯇ꯭ꯔꯦꯜ ꯄꯨꯜ ꯆꯠꯈ꯭ꯔꯒ 85 ꯄꯥꯔꯁꯦꯟꯅ ꯀꯩꯅꯣꯗ ꯁ꯭ꯇꯦꯠꯅ ꯐꯪꯉꯤꯅꯦꯕ, ꯖꯦꯅꯤꯝꯁꯁꯦ꯫ ꯑꯁꯣꯝꯗꯅ ꯑꯩꯈꯣꯏꯒꯤ 40, 60%ꯂ ꯀꯩꯅꯣ ꯐꯪꯕꯅꯤ ꯔꯤꯝꯁꯅ꯫ ꯑꯗ ꯍꯥꯟꯅ 40-50ꯈꯛ ꯇꯝꯕ ꯐꯪꯉꯝꯕꯗꯨ ꯖꯦꯅꯤꯝꯁ ꯂꯥꯛꯄꯗꯒꯤ 84-85 ꯍꯦꯟꯒꯠꯂꯛꯏꯕꯅꯦꯕ꯫ ꯑꯗꯣ ꯍꯧꯖꯤꯛ ꯑꯍꯨꯝꯁꯤ ꯑꯃꯨꯛ ꯂꯥꯛꯁꯤꯜꯂꯒꯗꯤ ꯑꯍꯨꯝꯁꯤꯁꯨ ꯁꯦꯟꯇ꯭ꯔꯦꯜ ꯄꯨꯜꯒꯤ ꯄꯤꯗꯕꯗꯤ ꯌꯥꯔꯣꯏ꯫ ꯃꯦꯗꯤꯀꯦꯜ ꯀꯣꯂꯦꯖ ꯑꯃ ꯑꯣꯏꯕ ꯃꯇꯝꯗ 15%ꯗꯤ ꯁꯦꯟꯇ꯭ꯔꯦꯜ ꯄꯨꯜꯒꯤ ꯑꯣꯏꯅ꯫ ꯁꯦꯟꯇ꯭ꯔꯦꯜ ꯄꯨꯜꯒꯤ ꯑꯣꯏꯅ ꯈꯥꯏꯗꯣꯛꯈ꯭ꯔꯒ 85%, 85ꯇꯨꯗꯤ ꯁꯤꯠ 100ꯅꯦ ꯍꯥꯏꯕ ꯃꯇꯝꯗ 85ꯇꯨꯗꯤ ꯁ꯭ꯇꯦꯠꯀꯤ ꯑꯣꯏꯗꯣꯏꯅꯦꯕ꯫ ꯑꯗꯨ ꯃꯦꯗꯤꯀꯦꯜ ꯀꯣꯂꯦꯖ ꯑꯍꯨꯝꯒꯤ 85 ꯑꯍꯨꯝ ꯂꯥꯛꯇꯥꯔꯒꯗꯤ, ꯑꯗꯨꯅ ꯑꯩꯈꯣꯏꯒꯤ ꯇꯝꯗꯤ ꯇꯝꯅꯤꯡꯉꯒ ꯁꯤꯠ ꯐꯪꯗꯗꯅ ꯂꯩꯕ, ꯀ꯭ꯋꯥꯂꯤꯐꯥꯏꯁꯨ ꯑꯣꯏꯕ, ꯑꯦꯛꯖꯥꯝꯗ ꯀ꯭ꯋꯥꯂꯤꯐꯥꯏꯁꯨ ꯑꯣꯏꯕ, ꯀ꯭ꯋꯥꯂꯤꯐꯥꯏ ꯑꯣꯏꯅ ꯑꯣꯏꯅ ꯁꯤꯠ ꯂꯩꯇꯗꯅ ꯇꯝꯕ ꯐꯪꯗꯕ, ꯄ꯭ꯔꯥꯏꯚꯦꯠ ꯀꯣꯂꯦꯖꯇ ꯇꯝꯕ, ꯑꯗꯩ ꯑꯥꯗ ꯕꯪꯒ꯭ꯂꯥꯗꯦꯁꯇ ꯆꯠꯂꯒ ꯇꯝꯕ, ꯆꯤꯅꯥꯗ ꯆꯠꯂꯒ ꯇꯝꯕ ꯃꯌꯥꯝ ꯑꯃ ꯌꯥꯎꯔꯤꯁꯦ꯫ ꯍꯧꯖꯤꯛꯀꯤ ꯑꯍꯨꯝꯁꯤ ꯂꯤꯡꯉꯛꯑ ꯃꯇꯨꯡꯗꯗꯤ ꯈꯔ ꯃꯈꯩꯗꯤ꯫ ꯈꯔ ꯃꯈꯩꯗꯤ ꯁꯥꯐꯔꯗꯤ ꯐꯔꯅꯤ꯫ ꯇꯝꯕ ꯉꯝꯗꯕ, ꯐꯪꯗꯕ ꯃꯌꯥꯝ ꯑꯃ ꯐꯪꯒꯅꯤ ꯍꯥꯏꯕꯒꯤ ꯊꯥꯖꯕ ꯂꯩ꯫ ꯁ꯭ꯇꯦꯠ ꯑꯁꯤꯗ ꯂꯩꯔꯤꯕ ꯑꯩꯈꯣꯏꯒꯤ ꯃꯦꯗꯤꯀꯦꯜ ꯇꯝꯅꯤꯡꯕ ꯃꯍꯩꯔꯣꯏꯁꯤꯡ ꯃꯌꯥꯝ ꯑꯃ ꯃꯄꯥꯟ ꯂꯝꯗ ꯑꯩꯈꯣꯏꯒꯤ ꯂꯅꯥꯏ ꯄ꯭ꯔꯥꯏꯚꯦꯠꯁꯤꯡꯗ ꯇꯝꯈꯤꯕ, ꯑꯗꯒꯤ ꯁ꯭ꯇꯦꯠ ꯒꯚꯔꯟꯃꯦꯟꯠꯀꯤ ꯃꯈꯥꯗ ꯇꯝꯅꯤꯡꯉꯒꯁꯨ ꯁꯤꯠ ꯐꯪꯗꯕꯒꯤ ꯑꯋꯥꯕꯁꯤꯡ ꯑꯁꯤ ꯈꯔ ꯃꯈꯩꯗꯤ ꯀꯣꯛꯑꯒꯅꯤ ꯍꯥꯏꯕ ꯋꯥꯐꯝꯅꯤ ꯑꯩꯒꯥꯅ ꯊꯝꯕꯤꯔꯤꯕꯁꯤ꯫ ꯉꯁꯤ ꯅꯣꯡꯃꯒꯤ ꯑꯌꯨꯛꯇ ꯐꯣꯡꯕ ꯑꯩꯈꯣꯏꯒꯤ ꯇꯣꯉꯥꯟ ꯇꯣꯉꯥꯟꯕ ꯈꯕꯔꯁꯤꯡ, ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡꯒꯤ ꯃꯇꯥꯡꯗ ꯑꯩꯈꯣꯏꯒꯤ ꯄꯣꯛꯅꯐꯝꯒꯤ ꯏꯗꯤꯇꯔ ꯑꯩꯒꯥ ꯑꯦ ꯔꯣꯕꯤꯟꯗ꯭ꯔꯣ ꯁꯔꯃꯅ ꯇꯣꯉꯥꯟ ꯇꯣꯉꯥꯟꯕ ꯋꯥꯈꯜꯂꯣꯟ ꯊꯝꯕꯤꯔꯝꯕ, ꯑꯗꯒꯤ ꯁꯖꯦꯁꯟ ꯇꯝꯕꯤꯔꯝꯕꯒꯤꯗꯃꯛꯇ ꯑꯩꯒꯥꯕꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯉꯁꯤꯒꯤ ꯑꯣꯏꯅꯗꯤ ꯇꯣꯝ ꯇꯤꯚꯤꯒꯤ The Morning Talk Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛ ꯍꯟꯅ ꯈꯨꯔꯨꯝꯖꯔꯤ꯫